What terrifies her? ꯅꯣꯡꯁꯨ ꯊꯤꯠꯂꯤ ꯊꯤꯠꯂꯤ ꯆꯨꯔꯦ꯫ ꯊꯥꯡꯂꯤꯕ ꯂꯩꯆꯤꯜ ꯅꯣꯡꯐꯥꯏꯗꯨꯅ ꯃꯐꯝꯗꯣ ꯅꯤꯡꯊꯝꯊꯥꯒ ꯄꯥꯡꯈꯛ ꯑꯣꯏꯔꯦ꯫ ꯑꯣꯛꯇꯣꯕꯔ ꯊꯥ ꯃꯅꯨꯡꯅꯤ꯫ ꯑꯁꯥꯕꯒꯤ ꯃꯇꯝꯒ ꯑꯏꯪꯕꯒꯤ ꯃꯇꯝꯒ ꯍꯔꯥꯎ ꯇꯌꯥꯝꯅ ꯁꯤꯟꯅꯔꯛꯂꯕ ꯃꯇꯝꯅꯤ꯫ ꯑꯣꯏꯔꯛꯂꯤꯕ ꯃꯍꯧꯁꯥꯒꯤ ꯇꯥꯡꯀꯛ ꯑꯁꯤꯕꯨ ꯀꯨꯞꯅ ꯌꯦꯡꯂꯤ ꯕꯤꯜꯗꯤꯡ ꯃꯊꯛꯀꯤ ꯀꯣꯔꯤꯗꯣꯔꯗꯨꯗ ꯂꯤꯒꯤ ꯐꯥꯟꯁꯥꯡ ꯑꯃꯗ ꯉꯥꯊꯔꯒ ꯐꯝꯗꯨꯅ ꯃꯥꯂꯪ꯫ ꯑꯣꯏ ꯊꯪꯕ ꯃꯐꯥꯏꯒꯜꯗꯨꯗ ꯌꯦꯠ ꯊꯪꯕ ꯃꯐꯥꯏꯒꯜꯗꯨ ꯊꯥꯡꯒꯠꯇꯨꯅ, ꯑꯣꯏ ꯊꯪꯕ ꯃꯄꯥꯝꯕꯣꯝꯗꯣ ꯃꯊꯕꯥꯛꯇ ꯐꯩꯅ ꯀꯣꯜꯂꯗꯨꯅ, ꯌꯦꯠ ꯊꯪꯕ ꯃꯈꯨꯠ ꯈꯨꯅꯤꯡꯗꯣ ꯑꯣꯏ ꯊꯪꯕ ꯈꯨꯖꯦꯡꯗꯨꯗ ꯊꯝꯃꯤ꯫ ꯑꯗꯨꯒ ꯃꯈꯨꯠ ꯈꯨꯗꯨꯝ ꯇꯥꯁꯤꯜꯂꯒ ꯃꯆꯤꯟꯕꯥꯜ ꯃꯌꯥꯗꯨꯗ ꯊꯝꯃꯤ꯫ ꯑꯣꯂꯥꯡꯊꯥ ꯂꯣꯏꯁꯤꯜꯂꯛꯂꯦ, ꯅꯤꯡꯊꯝꯊꯥ ꯆꯪꯂꯛꯂꯦ꯫ ꯃꯥꯒꯤ ꯌꯦꯛꯅꯕꯗꯤ ꯉꯁꯤꯁꯨ ꯂꯣꯏꯁꯤꯟꯕ ꯉꯝꯗ꯭ꯔꯦ꯫ ꯃꯍꯥꯛꯃꯛ ꯂꯩꯅ ꯂꯩꯅ ꯃꯍꯥꯛꯃꯛꯀꯤ ꯅꯨꯡꯁꯤꯖꯕꯤꯕꯨ ꯑꯁꯨꯛ ꯊꯤꯅ ꯂꯥꯛꯆꯈꯤꯕꯒꯤ ꯄꯦꯟꯗꯕꯗꯣ ꯇꯨꯃꯤꯟꯅ ꯂꯩꯕ ꯃꯥꯒꯤ ꯃꯑꯣꯡ ꯃꯇꯧꯗꯨꯗ ꯇꯥꯏꯅꯔꯦ꯫ ꯌꯦꯡꯈꯤꯕ ꯃꯐꯝꯗꯒꯤ ꯃꯤꯠꯌꯦꯡꯗꯣ ꯈꯖꯤꯛ ꯐꯥꯎꯕ ꯆꯣꯏꯊꯣꯛꯄ ꯉꯝꯗ꯭ꯔꯦ꯫ ꯃꯤꯠꯃꯥꯡꯗ ꯎꯔꯤꯕꯁꯤ ꯐꯤꯕꯝ ꯁꯣꯛꯂꯕꯤ ꯂꯟꯁꯅꯥꯒꯤ ꯁꯛꯇꯝꯗꯨꯒ ꯂꯣꯏꯅꯅ ꯍꯦꯂꯦꯅꯥꯒꯤ ꯃꯈꯖꯥꯏꯗ ꯈꯨꯄꯥꯛꯅ ꯊꯥꯈꯤꯕꯗꯨꯅꯤ꯫ ꯊꯪꯅꯕ ꯅꯨꯃꯤꯠꯇ ꯍꯦꯂꯦꯅꯥ ꯃꯄꯥ ꯃꯆꯥ ꯃꯤꯔꯣꯠ ꯑꯣꯏꯈ꯭ꯔꯕꯅꯤ꯫ ꯃꯅꯥꯛꯇ ꯂꯩꯔꯤꯕ ꯃꯣꯕꯥꯏꯜꯗꯨ ꯂꯧꯊꯣꯛꯇꯨꯅ ꯍꯣꯁꯄꯤꯇꯥꯜꯗꯒꯤ ꯀꯥꯞꯂꯛꯈꯤꯕ ꯐꯣꯇꯣ ꯑꯗꯣ ꯍꯥꯡꯗꯣꯛꯇꯨꯅ ꯌꯦꯡꯉꯤ꯫ ꯑꯗꯨꯒꯗꯤ ꯃꯍꯥꯛꯅ ꯀꯥꯞꯂꯛꯈꯤꯕ ꯐꯣꯇꯣꯗꯣ ꯂꯟꯁꯅꯥꯒꯤ ꯐꯤꯖꯤꯀꯦꯜ ꯑꯦꯛꯖꯥꯃꯤꯅꯦꯁꯟꯒꯤ ꯔꯤꯄꯣꯔꯠ ꯑꯣꯏꯔꯝꯂꯦ꯫ ꯔꯤꯄꯣꯔꯠ ꯑꯁꯤꯕꯨ ꯃꯨꯟꯅ ꯌꯦꯡꯂꯤ꯫ ꯂꯟꯁꯅꯥꯒꯤ ꯃꯐꯝꯗ ꯔꯦꯞ ꯆꯠꯊꯈꯤꯕꯒꯤ ꯋꯥꯐꯝ, ꯃꯀꯣꯛꯇꯁꯨ ꯀꯔꯤꯒꯨꯝꯕ ꯑꯀꯟꯕ ꯄꯣꯠꯁꯛ ꯑꯃꯅ ꯊꯣꯝꯈꯤꯕꯒꯤ ꯗꯥꯛꯐꯝ, ꯔꯦꯄꯤꯁ ꯑꯗꯨꯒ ꯊꯥꯔꯒ ꯃꯤꯑꯣꯏ ꯑꯍꯨꯝꯂꯣꯝꯅ ꯅꯝꯖꯥ ꯅꯝꯊꯦꯛꯅꯈꯤꯕꯒꯤ ꯑꯁꯣꯛꯄ ꯗꯥꯛꯐꯝꯁꯤꯡ, ꯃꯌꯥꯝꯁꯤꯡ ꯑꯁꯤ ꯃꯨꯟꯅ ꯌꯦꯡꯁꯤꯜꯂꯕ ꯃꯇꯨꯡ ꯐꯣꯟꯗꯣ ꯁ꯭ꯀ꯭ꯔꯤꯟ ꯃꯝꯍꯟꯈ꯭ꯔꯦ꯫ ꯃꯁꯥꯗꯣ ꯑꯌꯥꯡꯕ ꯈꯣꯟꯖꯦꯜ ꯊꯣꯛꯄ ꯃꯤꯍꯨꯜꯗꯨꯅ ꯂꯩꯇꯥꯐꯝ ꯈꯪꯍꯟꯗ꯭ꯔꯦ꯫ ꯐꯅ ꯌꯥꯝ ꯃꯁꯥꯗꯣ ꯇꯞꯊꯅꯕ ꯍꯣꯠꯅꯩ, ꯉꯝꯂꯛꯇꯦ꯫ ꯃꯉꯛꯁꯝꯗ ꯁꯤꯔꯤꯕ ꯑꯉꯥꯡꯕ ꯃꯆꯨꯒꯤ ꯂꯪꯂꯥ, ꯂꯪꯂꯥꯗꯨꯗ ꯇꯥꯡꯖꯔꯤꯕ ꯃꯅꯤ ꯃꯆꯦꯠ ꯈꯖꯤꯛ ꯂꯦꯡꯂꯛꯏ꯫ ꯁꯤꯠꯂꯤꯕ ꯅꯣꯡ ꯄꯨꯕ ꯑꯏꯪꯕ ꯃꯥꯂꯪꯕꯅ ꯃꯇꯝꯗꯨꯗꯗꯤ ꯁꯥꯎꯒꯠꯂꯝꯕ ꯄꯨꯛꯅꯤꯡ ꯋꯥꯈꯜꯗꯣ ꯈꯖꯤꯛ ꯅꯝꯐꯨꯒꯤ ꯁꯛꯇꯤ ꯑꯃꯅ ꯅꯦꯝꯊꯍꯜꯂꯛꯄꯒꯨꯝ ꯇꯧꯏ꯫ ꯀꯔꯤꯒꯤ ꯃꯉꯛꯁꯝꯗ ꯁꯤꯔꯤꯕ ꯄꯣꯠꯁꯛ ꯑꯁꯤꯅ ꯃꯥꯕꯨ ꯑꯁꯨꯛ ꯊꯨꯅ ꯂꯥꯛꯁꯤꯟꯕ ꯉꯝꯂꯤꯕ? ꯀꯅꯥꯝꯇꯅ ꯈꯪꯗ꯭ꯔꯕꯁꯨ ꯃꯥꯂꯪꯅꯗꯤ ꯈꯪꯂꯤꯕꯅꯤ꯫ ꯃꯉꯛꯁꯝꯗ ꯁꯤꯔꯤꯕ ꯄꯣꯠꯁꯛꯇꯨꯗ ꯃꯈꯨꯠ ꯌꯦꯠꯇꯨꯅ ꯀꯟꯅ ꯄꯥꯏꯁꯤꯜꯂꯒ ꯑꯁꯥꯎꯕ ꯄꯨꯝꯕ ꯇꯥꯏꯅꯔꯤ꯫ ꯇꯥꯟꯖꯥꯗꯨꯗ ꯃꯈꯣꯏ ꯌꯨꯝꯒꯤ ꯍꯦꯜꯄꯔ ꯑꯣꯏꯕꯤ ꯂꯩꯍꯥꯎ ꯃꯥꯂꯪꯒꯤ ꯃꯅꯥꯛꯇ ꯀꯥꯈꯠꯂꯛꯏ꯫ ꯑꯗꯨꯒ ꯅꯣꯂꯨꯛꯅ, "ꯁꯥꯔ, ꯁꯥꯔꯒꯤ ꯃꯔꯨꯞ ꯑꯅꯤꯅ ꯁꯥꯔꯕꯨ ꯎꯅꯕ ꯂꯥꯛꯂꯤꯌꯦ꯫" ꯃꯥꯂꯪ ꯃꯃꯥꯏꯗꯣ ꯂꯩꯊꯣꯔꯛꯄꯗ ꯃꯥꯒꯤ ꯃꯅꯥꯛꯇ ꯃꯇꯝ ꯑꯃꯒꯤ ꯃꯥꯒꯤ ꯃꯔꯨꯞ, ꯃꯍꯥꯛꯀꯤ ꯕꯦꯁ ꯐ꯭ꯔꯦꯟ ꯑꯦꯖꯦ ꯑꯃꯗꯤ ꯑꯦꯖꯦꯒꯤ ꯒꯔꯜꯐ꯭ꯔꯦꯟ ꯃꯤꯔꯥ ꯂꯦꯞꯇꯨꯅ ꯂꯩꯔꯝꯃꯤ꯫ ꯑꯦꯖꯦ ꯑꯃꯗꯤ ꯃꯤꯔꯥꯕꯨ ꯎꯕꯗ ꯃꯥꯂꯪ ꯉꯛꯄꯅ ꯈꯝ ꯊꯦꯡꯈ꯭ꯔꯦ꯫ ꯑꯦꯖꯦ ꯑꯃꯗꯤ ꯃꯤꯔꯥꯅ ꯃꯣꯃꯣꯟ ꯅꯣꯛꯄ ꯃꯥꯏꯊꯣꯡꯒ ꯂꯣꯏꯅꯅ ꯃꯥꯂꯪꯗ ꯅꯨꯡꯁꯤꯅ ꯌꯦꯡꯂꯛꯏ꯫ ꯃꯥꯂꯪ ꯍꯧꯒꯠꯇꯨꯅ ꯑꯦꯖꯦꯗ ꯆꯦꯠꯅ ꯀꯣꯟꯁꯤꯜꯂꯤ꯫ ꯑꯦꯖꯦꯅ ꯃꯥꯂꯪꯒꯤ ꯃꯔꯦꯡ ꯆꯨꯝꯗ ꯄꯣꯞ ꯄꯣꯞ ꯊꯥꯔꯛꯏ꯫ ꯃꯥꯂꯪꯅ ꯂꯩꯍꯥꯎꯗ ꯌꯦꯡꯗꯨꯅ ꯍꯥꯏꯈꯤ, "ꯏꯆꯦ ꯂꯩꯍꯥꯎ, ꯀꯣꯐꯤ꯫" ꯂꯩꯍꯥꯎ ꯃꯀꯣꯛ ꯅꯣꯜꯂꯝꯂꯒ ꯆꯪꯈ꯭ꯔꯦ꯫ ꯃꯈꯣꯏꯁꯨ ꯐꯝꯍꯧꯏ꯫ ꯑꯦꯖꯦꯅ ꯌꯥꯝꯅ ꯊꯃꯣꯏ ꯁꯣꯛꯅ ꯍꯥꯏꯔꯛꯏ, "ꯅꯪꯒꯤ ꯂꯨꯍꯣꯡꯕ ꯅꯪꯅꯕ ꯃꯤꯔꯥ ꯑꯩꯈꯣꯏ ꯑꯅꯤ ꯂꯥꯛꯈꯤꯕꯅꯤ꯫ ꯊꯕꯛ ꯖꯣꯏꯟ ꯇꯧꯕꯅꯦ ꯀꯔꯤꯅꯦ, ꯑꯆꯤꯟꯕ ꯀꯌꯥ ꯑꯃꯅ ꯅꯪꯒ ꯃꯇꯝ ꯆꯥꯅ ꯎꯅꯕ ꯅꯪꯈꯤꯗ꯭ꯔꯦ꯫ ꯉꯁꯤ ꯂꯥꯛꯄꯁꯤꯗꯗꯤ ꯄꯣꯠ ꯄꯨꯝꯅꯃꯛ ꯇꯥꯔꯦ꯫ ꯄꯥꯎꯁꯦ ꯇꯥꯕꯗ ꯃꯤ ꯍꯥꯠꯅꯤꯡꯕ ꯐꯥꯎꯏ꯫" ꯃꯇꯝꯁꯤꯗ ꯃꯤꯔꯥꯅ ꯑꯃꯨꯛ ꯃꯥꯂꯪꯒꯤ ꯃꯈꯨꯠ ꯈꯨꯠꯅꯝꯗꯨꯗ ꯃꯈꯨꯠꯇꯨ ꯊꯝꯂꯒ ꯃꯥꯂꯪꯕꯨ ꯌꯦꯡꯂꯒ ꯍꯥꯏꯔꯛꯏ, "ꯍꯧꯖꯤꯛꯇꯤ ꯅꯪꯒꯤꯗꯃꯛꯇ ꯑꯩꯈꯣꯏ ꯑꯅꯤ ꯂꯥꯛꯂꯕꯅꯦ꯫ One forensic expert and one police officer." ꯊꯧꯗꯣꯛ ꯑꯁꯤꯗ ꯆꯦꯟꯅꯔꯝꯕ ꯌꯥꯏ ꯍꯥꯏꯅ ꯆꯤꯡꯅꯕ ꯃꯤꯑꯣꯏ ꯈꯔꯒꯤ ꯐꯣꯇꯣꯅꯤ꯫ ꯂꯥꯏꯉꯝ ꯇꯣꯟꯗꯥꯡ, ꯑꯗꯨꯒ ꯁꯤꯅ ꯃꯩꯔꯥꯕ꯫ ꯃꯈꯣꯏ ꯑꯍꯨꯝꯁꯦ ꯁꯦꯜꯒꯤꯗꯃꯛꯇ ꯀ꯭ꯔꯥꯏꯝ ꯃꯆꯥꯗꯒꯤ ꯍꯧꯔꯒ ꯑꯆꯧꯕ ꯐꯥꯎꯕ ꯇꯧꯕ ꯉꯝꯕ ꯃꯤꯑꯣꯏꯅꯤ꯫ ꯊꯣꯛꯂꯤꯕ ꯊꯧꯗꯣꯛꯁꯤꯗ ꯍꯦꯂꯦꯅꯥꯅ ꯃꯈꯣꯏꯕꯨ ꯈꯨꯠꯅꯦꯛ ꯑꯣꯏꯅ ꯁꯤꯖꯤꯟꯅꯔꯝꯒꯗ꯭ꯔꯥ ꯍꯥꯏꯕꯁꯦ ꯑꯩꯒꯤ ꯆꯤꯡꯅꯕꯅꯤ꯫ ꯑꯗꯨꯒ ꯇꯣꯟꯗꯥꯡ ꯍꯥꯏꯔꯤꯕ ꯃꯤꯁꯛ ꯑꯁꯦ ꯇꯨꯔꯦꯜꯗ ꯑꯁꯤꯕ ꯍꯛꯆꯥꯡ ꯑꯣꯏꯅ ꯇꯥꯎꯊꯔꯛꯂꯦ ꯍꯥꯏꯕꯒꯤ ꯔꯤꯄꯣꯔꯠꯁꯨ ꯉꯁꯤ ꯂꯥꯛꯂꯤ꯫ ꯍꯥꯏꯔꯒ ꯅꯣꯡꯊꯥꯡꯅ ꯃꯥꯒꯤ ꯇꯦꯕ꯭ꯂꯦꯠꯇꯒꯤ ꯇꯣꯟꯗꯥꯡꯒꯤ ꯑꯁꯤꯕ ꯍꯛꯆꯥꯡ ꯂꯧꯈꯠꯈꯤꯕꯒꯤ ꯐꯨꯇꯦꯖ ꯑꯃꯗꯤ ꯐꯣꯇꯣꯁꯤꯡ ꯌꯦꯡꯍꯜꯂꯤ꯫ ꯑꯗꯨꯒ ꯃꯈꯥ ꯇꯥꯔꯛꯏ, "ꯃꯌꯨꯝꯒꯤ ꯃꯤꯅ ꯑꯁꯤꯕ ꯍꯛꯆꯥꯡ ꯂꯧꯔꯒꯦ ꯍꯥꯏꯕꯗ ꯄꯨꯂꯤꯁ ꯗꯤꯄꯥꯔꯠꯃꯦꯟꯠꯅ ꯄꯤꯗꯅ ꯐꯥꯖꯤꯟꯗꯨꯅ ꯊꯝꯂꯤ꯫ ꯑꯦꯖꯦꯒ ꯃꯤꯔꯥꯒꯁꯨ ꯁ꯭ꯄꯣꯠꯇꯨꯗ ꯊꯦꯡꯅꯔꯝꯃꯤ꯫" ꯃꯥꯂꯪ ꯐꯣꯇꯣꯁꯤꯡꯗꯣ ꯃꯊꯪ ꯃꯊꯪ ꯌꯦꯡꯂꯛꯏ꯫ ꯅꯣꯡꯊꯥꯡꯅ ꯃꯈꯥ ꯇꯥꯔꯛꯏ, "ꯑꯥꯔ.ꯀꯦ., ꯑꯩꯒꯤ ꯑꯣꯏꯕ ꯁꯖꯦꯁꯟ ꯑꯃ ꯍꯥꯏꯔꯒꯗꯤ, ꯑꯦꯖꯦ ꯑꯃꯗꯤ ꯃꯤꯔꯥꯗ ꯊꯥꯖꯕ ꯄꯨꯝꯕ ꯊꯝꯗꯨꯅ ꯄꯨꯂꯤꯁ ꯏꯟꯚꯦꯁꯇꯤꯒꯦꯁꯟ ꯑꯃ ꯇꯧꯕꯅ ꯐꯒꯅꯤ ꯈꯜꯂꯤ꯫ ꯅꯪꯒꯤ ꯊꯃꯣꯏꯗ ꯐꯥꯎꯔꯤꯕ ꯑꯋꯥꯕꯗꯣ ꯑꯩꯉꯣꯟꯗꯁꯨ ꯐꯥꯎꯏ꯫ ꯍꯧꯖꯤꯛꯇꯤ ꯑꯦꯖꯦ ꯃꯁꯥꯃꯛꯁꯨ ꯐꯣꯔꯦꯟꯁꯤꯛ ꯑꯦꯛꯁꯄꯔꯠ ꯑꯃ ꯑꯣꯏꯔꯕꯅꯤ꯫ ꯃꯤꯔꯥꯅ ꯄꯨꯂꯤꯁ ꯑꯣꯐꯤꯁꯔ꯫ ꯑꯅꯤꯃꯛ ꯅꯍꯥꯛꯀꯤꯗꯤ ꯅꯛꯅꯕ ꯃꯤꯑꯣꯏ ꯉꯥꯛꯇꯅꯤ꯫ ꯃꯁꯤꯒꯤꯁꯨ ꯃꯊꯛꯇ ꯏꯃꯨꯡ ꯑꯁꯤꯒꯤ ꯀꯦꯁꯇ ꯄꯨꯂꯤꯁꯅ ꯈꯛ ꯇꯨꯃꯤꯟꯅ ꯂꯩꯊꯣꯛꯂꯦ ꯍꯥꯏꯕꯁꯤꯁꯨ ꯑꯩꯅ ꯊꯥꯖꯩ꯫ ꯑꯃꯨꯛꯇꯪꯕꯨ ꯀꯜꯄ꯭ꯔꯤꯠꯁꯤꯡꯗꯣ ꯃꯁꯛ ꯈꯪꯕ ꯉꯝꯂꯕꯗꯤ ꯃꯈꯥ ꯇꯥꯕꯗꯤ ꯅꯪꯒꯤ ꯈꯨꯠꯇꯒꯤ ꯃꯈꯣꯏ ꯀꯗꯥꯏꯗ ꯆꯦꯟꯕ ꯉꯝꯒꯅꯤ?" ꯃꯥꯂꯪꯒꯤ ꯌꯨꯝ ꯃꯅꯨꯡꯗ ꯌꯨꯝꯖꯥꯎ ꯁꯣꯐꯥꯗꯨꯗ ꯉꯥꯊꯗꯨꯅ ꯃꯈꯨꯠꯇ ꯀꯂꯝ ꯑꯃ ꯄꯥꯏꯗꯨꯅ ꯃꯗꯨꯕꯨ ꯇꯦꯕꯜꯗꯨꯗ ꯃꯈꯣꯜ ꯊꯣꯛꯅ ꯇꯞꯂꯤ ꯇꯞꯂꯤ ꯌꯩꯗꯨꯅ ꯃꯃꯤꯠ ꯀꯨꯞꯄ ꯀꯥꯎꯕ ꯃꯈꯩ ꯋꯥꯈꯜ ꯑꯃꯗ ꯇꯥꯎꯗꯨꯅ ꯂꯩꯔꯤ ꯅꯤꯡꯊꯧꯔꯦꯜ꯫ ꯃꯥꯒꯤ ꯅꯨꯄꯤ ꯂꯩꯃ ꯃꯄꯨꯔꯣꯏꯕꯒꯤ ꯃꯅꯥꯛꯇ ꯆꯪꯂꯛꯏ꯫ ꯃꯄꯨꯔꯣꯏꯕꯗ ꯋꯥꯗꯤ ꯉꯥꯡꯗꯕꯤ ꯃꯅꯥꯛꯇ ꯐꯝꯂꯛꯏ꯫ ꯅꯤꯡꯊꯧꯔꯦꯜ ꯋꯥ ꯑꯃꯠꯇ ꯉꯥꯡꯗꯦ꯫ ꯃꯈꯨꯠꯇ ꯄꯥꯏꯔꯤꯕ ꯀꯂꯝꯗꯣ ꯁꯣꯐꯥ ꯃꯅꯥꯛꯀꯤ ꯇꯦꯕꯜꯗꯨꯗ ꯃꯈꯣꯜ ꯊꯣꯛꯅ ꯇꯞꯂꯤ ꯇꯞꯂꯤ ꯑꯗꯨꯃꯛ ꯌꯩꯔꯤ꯫ ꯂꯩꯃ ꯀꯂꯝꯗꯨꯗ ꯈꯪꯌꯦꯡ ꯌꯦꯡꯂꯛꯏ꯫ ꯉꯁꯤ ꯏꯆꯝ ꯆꯝꯕ ꯀꯂꯝ ꯑꯗꯨꯈꯛ ꯎꯕꯗ ꯂꯩꯃꯗꯣ ꯃꯤꯍꯨꯟ ꯆꯦꯟꯈꯠꯈ꯭ꯔꯦ꯫ ꯃꯃꯤꯠꯇ ꯎꯔꯛꯏ, ꯀꯅꯥꯒꯨꯝꯕꯒꯤ ꯆꯤꯔꯝꯗ ꯀꯂꯝꯅ ꯊꯤꯟꯈꯤꯕꯒꯤ ꯁꯛꯇꯝ ꯑꯃ꯫ ꯀꯤꯕꯅ ꯃꯁꯥꯗꯣ ꯅꯤꯛꯀꯦ ꯇꯧꯔꯛꯏ꯫ ꯅꯤꯡꯊꯧꯔꯦꯜ ꯃꯥꯒꯤ ꯅꯨꯄꯤꯒꯤ ꯄꯨꯛꯅꯤꯡ ꯏꯍꯨꯜꯗꯣ ꯈꯪꯂꯕ꯭ꯔꯥ ꯈꯪꯗꯦ, ꯊꯤꯜꯂꯝꯂꯤꯕ ꯀꯂꯝꯗꯣ ꯂꯦꯞꯈ꯭ꯔꯦ꯫ ꯑꯗꯨꯒ ꯃꯈꯣꯡ ꯑꯅꯤꯗꯣ ꯂꯩꯕꯥꯛ ꯃꯈꯥꯗ ꯊꯥꯡꯊꯔꯒ ꯀꯂꯝꯗꯣ ꯃꯈꯨꯠꯇꯨꯅ ꯀꯟꯅ ꯄꯥꯏꯁꯤꯜꯂꯒ ꯍꯥꯏꯔꯛꯏ, "ꯏꯄꯥ ꯏꯆꯥꯒꯤ ꯄꯨꯟꯁꯤꯁꯦ ꯆꯝꯅ ꯍꯤꯡꯂꯒꯦ ꯈꯜꯂꯨꯕꯅꯤ, ꯑꯗꯨꯕꯨ..." ꯃꯄꯨꯔꯣꯏꯕꯒꯤ "ꯑꯗꯨꯕꯨ" ꯍꯥꯏꯕ ꯃꯔꯧ ꯂꯩꯕ ꯀꯣꯆꯤ ꯊꯥꯡꯕ ꯋꯥꯍꯩꯁꯤꯗꯅꯤ ꯑꯃꯨꯛꯀ ꯍꯦꯟꯅ ꯊꯀꯠꯈ꯭ꯔꯤꯕ ꯂꯩꯃꯅ꯫ ꯅꯤꯡꯊꯧꯔꯦꯜꯅ ꯃꯈꯥ ꯇꯥꯔꯛꯏ, "ꯏꯃꯧꯕꯨ ꯂꯝꯀꯦꯠ ꯂꯝꯍꯥꯏꯕꯤꯒꯨꯝ ꯈꯜꯂꯨꯕ, ꯁꯥꯒꯩ ꯆꯤꯟꯊꯅꯕ ꯄꯣꯛꯄꯤ ꯑꯃꯒꯨꯝ ꯎꯔꯨꯕꯅꯤ ꯉꯥꯏꯍꯥꯛꯇꯪꯒꯤ ꯃꯤꯀꯨꯞꯇꯨꯗ꯫ ꯈꯥꯡꯂꯒꯦ ꯍꯥꯏꯗꯨꯅ ꯈꯥꯡꯂꯛꯄꯅꯤ ꯁꯤꯖ꯫ ꯍꯧꯖꯤꯛꯇꯤ ꯈꯥꯡꯕꯒꯤ ꯄꯥꯡꯒꯜ ꯂꯣꯏꯁꯤꯜꯂꯛꯂꯦ꯫" ꯂꯩꯃ ꯄꯥꯈꯠꯅ, "ꯃꯥꯏ ꯄꯥꯕꯨꯡ, ꯈꯥꯡꯕꯒꯤ ꯄꯥꯡꯒꯜ ꯂꯣꯏꯁꯤꯜꯂꯛꯂꯦ ꯍꯥꯏꯗꯨꯅ ꯈꯨꯠꯇꯒꯤ ꯊꯥꯗꯣꯛꯄꯤꯈ꯭ꯔꯕ ꯈꯨꯠꯂꯥꯏꯗꯣ ꯑꯃꯨꯛ ꯄꯥꯏꯈꯠꯄꯤꯔꯛꯀꯗꯧꯔꯤꯕ꯭ꯔꯥ?" "ꯃꯃꯥ ꯁꯤꯖ, ꯆꯝꯅ ꯍꯤꯡꯕ ꯄꯥꯝꯂꯛꯂꯕ ꯄꯨꯟꯁꯤꯁꯦ ꯂꯥꯛꯆꯃꯟꯈ꯭ꯔꯦ꯫ ꯉꯁꯤꯗꯤ ꯏꯈꯨꯠꯇꯒꯤ ꯐꯤꯔꯦꯞ ꯑꯃꯒ ꯂꯣꯏꯅꯅ ꯊꯥꯗꯣꯛꯈ꯭ꯔꯕ ꯈꯨꯠꯂꯥꯏ ꯑꯗꯨꯅ ꯑꯩꯕꯨ ꯍꯟꯖꯤꯟ ꯍꯟꯖꯤꯟ ꯀꯧꯕꯒꯨꯝ ꯇꯧꯔꯦꯅꯦ ꯃꯃꯥ꯫ ꯅꯪꯁꯨ ꯎꯔꯕ ꯅꯠꯇ꯭ꯔꯥ? ꯅꯆꯥꯒꯤ ꯊꯃꯣꯏꯗ ꯑꯣꯝꯗꯨꯅ ꯆꯥꯛꯂꯤꯕ ꯃꯩꯆꯥꯛ ꯑꯁꯦ ꯂꯣꯟꯊꯣꯛꯇ꯭ꯔꯕ ꯑꯃꯒꯨꯝ ꯅꯆꯥꯒꯤ ꯆꯤꯟꯕꯥꯜꯗꯒꯤ ꯋꯥꯍꯩ ꯑꯃꯠꯇ ꯇꯥꯕ ꯐꯪꯂꯛꯇꯕꯁꯦ ꯃꯄꯥ ꯑꯩ ꯈꯥꯡꯕ ꯉꯝꯗꯦ꯫ ꯍꯧꯖꯤꯛꯇꯤ ꯅꯧꯅ ꯃꯌꯨꯡ ꯆꯟꯈꯠꯂꯛꯂꯤꯕ ꯌꯦꯛꯅꯕ ꯄꯨꯝꯅꯃꯛ ꯃꯔꯨ ꯐꯨꯛꯇꯠꯅꯕꯒꯤ ꯃꯇꯝꯗꯨ ꯌꯧꯔꯛꯂꯦ꯫" ꯃꯃꯤꯠ ꯉꯥꯡꯁꯤꯜꯂꯛꯇꯨꯅ ꯃꯈꯥ ꯆꯤꯛꯇꯨꯅ ꯉꯥꯡꯂꯛꯂꯤꯕ ꯋꯥꯗꯨ ꯇꯥꯕꯗ ꯀꯔꯤ ꯊꯣꯛꯂꯒꯗꯒꯦ ꯃꯤꯄꯥꯏꯖꯔꯦ ꯏꯂꯩꯃ꯫ ꯃꯇꯝꯗꯨꯗ ꯑꯃꯨꯛꯀ ꯍꯟꯅ ꯅꯤꯡꯊꯧꯔꯦꯜꯅ ꯃꯈꯥ ꯇꯥꯔꯛꯏ꯫ ꯅꯆꯥꯕꯨ ꯍꯧꯖꯤꯛꯇꯤ ꯁꯥꯔꯪꯗꯒꯤ ꯊꯥꯗꯣꯛꯂꯣ ꯁꯤꯖ꯫ ꯃꯃꯥ ꯅꯍꯥꯛꯅ ꯅꯆꯥꯒꯤ ꯊꯋꯥꯏ ꯃꯉꯥꯕꯨ ꯐꯤꯖꯤꯗ ꯆꯦꯠꯅ ꯀꯤꯁꯤꯜꯂꯒ ꯅꯆꯥꯕꯨ ꯂꯥꯟꯒꯤ ꯁꯥꯖꯦꯜ ꯇꯧꯍꯜꯂꯨ꯫ ꯅꯪꯅ ꯃꯥꯕꯨ ꯐꯥꯖꯤꯟꯕ ꯌꯥꯔꯔꯣꯏ꯫ ꯋꯥꯁꯦ ꯇꯥꯕꯗꯒꯤ ꯃꯃꯥ ꯂꯩꯃ ꯀꯞꯂꯛꯂꯦ꯫ ꯏꯆꯥ ꯑꯃ ꯀꯥꯏꯅꯕꯒꯤ ꯃꯩꯆꯥꯛ ꯃꯨꯠꯇ꯭ꯔꯤꯉꯩ ꯏꯃꯧꯒꯤ ꯆꯩꯅꯥ ꯑꯃ ꯑꯃꯨꯛ ꯏꯈꯣꯛꯊꯛꯁꯤꯗ ꯊꯥꯡꯒꯠꯄꯤꯔꯦ꯫ ꯑꯩꯁꯨ ꯃꯃꯥꯅꯤ, ꯑꯩꯁꯨ ꯅꯨꯄꯤꯅꯤ꯫ ꯅꯨꯄꯤꯒꯤ ꯑꯋꯥꯕꯗꯤ ꯅꯨꯄꯤꯗꯅ ꯈꯪꯕꯅꯤ꯫ ꯏꯃꯧꯒꯤ ꯃꯐꯝꯗ ꯊꯣꯛꯂꯤꯕ ꯄꯨꯝꯕꯁꯤꯒꯤ ꯆꯩꯅꯥꯗꯣ ꯃꯃꯥ ꯑꯩꯒꯤ ꯏꯐꯝꯗꯁꯨ ꯐꯥꯎꯏ꯫ ꯑꯗꯨꯕꯨ ꯃꯣꯏ ꯄꯥꯕꯨꯡ, ꯏꯈꯦꯡꯗꯅ ꯃꯆꯨ ꯁꯪꯂꯛꯈꯤꯕ ꯏꯆꯥꯒꯤ ꯈꯨꯠꯇꯒꯤ ꯏꯒꯤ ꯃꯅꯝ ꯉꯁꯤ ꯐꯥꯎꯕ ꯀꯣꯛꯇ꯭ꯔꯤ꯫ ꯐꯤꯕꯝꯁꯤꯗ ꯑꯩꯅ ꯀꯔꯝꯅ ꯏꯆꯥꯕꯨ ꯂꯥꯟꯐꯝꯗ ꯊꯥꯒꯗꯧꯔꯤꯕꯅꯣ? ꯅꯥꯀꯜ ꯑꯃꯗ ꯑꯦꯖꯦ ꯑꯃꯗꯤ ꯃꯤꯔꯥ ꯃꯤꯔꯥꯒꯤ ꯌꯨꯝꯒꯤ ꯗꯤꯁꯀꯁ ꯔꯨꯝꯗꯨꯗ ꯀꯨꯞꯅ ꯋꯥ ꯈꯟꯅꯔꯝꯃꯤ꯫ ꯃꯤꯔꯥꯅ, "ꯑꯩꯁꯨ ꯀꯔꯤ ꯍꯥꯏꯒꯗꯕꯅꯣ ꯈꯪꯗꯦ꯫ ꯃꯥꯂꯪꯅ ꯍꯧꯖꯤꯛ ꯐꯥꯎꯕ ꯄꯨꯂꯤꯁ ꯑꯃꯗꯤ ꯃꯦꯗꯤꯌꯥꯒꯤ ꯃꯐꯝꯗꯒꯤ ꯋꯥꯐꯝꯁꯦ ꯂꯣꯠꯇꯨꯅ ꯊꯝꯂꯤ꯫ ꯐꯣꯔꯃꯦꯜ ꯑꯣꯏꯕ ꯀꯝꯄ꯭ꯂꯦꯟ ꯑꯃꯠꯇ ꯏꯃꯨꯡ ꯑꯅꯤꯃꯛꯇꯒꯤ ꯂꯥꯛꯇꯕꯅꯤꯅ ꯑꯩꯈꯣꯏꯁꯨ ꯐꯣꯔꯃꯦꯂꯤꯇꯤ ꯉꯥꯛꯅ ꯃꯥꯒꯤ ꯃꯇꯦꯡ ꯄꯥꯡꯕ ꯉꯝꯗ꯭ꯔꯦ꯫" ꯑꯦꯖꯦ ꯃꯤꯔꯥꯒꯤ ꯋꯥꯗꯨ ꯃꯨꯟꯅ ꯇꯥꯔꯒ ꯍꯥꯏꯔꯛꯏ, "ꯊꯣꯛꯂꯤꯕ ꯊꯧꯗꯣꯛꯁꯦ ꯇꯥꯕꯗ ꯅꯨꯡꯉꯥꯏꯕ ꯊꯧꯗꯣꯛ ꯑꯃꯗꯤ ꯅꯠꯇꯦ ꯃꯤꯔꯥ꯫ ꯅꯪꯒꯤ ꯅꯐꯝꯗ ꯊꯣꯛꯂꯕꯁꯨ ꯃꯥꯂꯪꯅ ꯈꯜꯂꯤꯕ ꯋꯥꯈꯜꯁꯦ ꯑꯩꯉꯣꯟꯗꯁꯨ ꯈꯜꯂꯝꯕ ꯌꯥꯏ꯫ ꯃꯥꯂꯪꯅ ꯂꯟꯁꯅꯥꯕꯨ ꯀꯌꯥꯒꯤ ꯃꯇꯤꯛ ꯅꯨꯡꯁꯤꯕꯒꯦ ꯍꯥꯏꯕꯁꯦ ꯑꯩ ꯆꯞ ꯆꯥꯅ ꯈꯪꯏ꯫ ꯃꯍꯥꯛꯀꯤ ꯃꯔꯝꯗꯒꯤꯅꯤ ꯃꯥꯂꯪꯅ ꯅꯣꯔꯃꯦꯜ ꯑꯣꯏꯕ ꯄꯨꯟꯁꯤ ꯑꯃꯗ ꯈꯣꯡ ꯊꯥꯡꯖꯤꯜꯂꯛꯈꯤꯕꯁꯦ꯫ ꯑꯗꯨꯕꯨ ꯉꯁꯤꯗꯤ ꯃꯥꯕꯨ ꯈꯪꯗꯕꯁꯤꯡꯅ ꯇꯨꯝꯂꯤꯕ ꯅꯣꯡꯁꯥ ꯑꯃ ꯍꯧꯗꯣꯛꯂꯨꯔꯦ꯫ ꯑꯩ ꯀꯤꯗꯕ ꯉꯝꯗꯦ꯫ ꯐꯥꯊꯕ ꯉꯝꯂꯛꯇꯕ ꯃꯤꯀꯨꯞꯇ ꯃꯍꯥꯛꯅ ꯊꯥꯗꯣꯛꯈ꯭ꯔꯕ ꯃꯍꯥꯛꯀꯤ ꯊꯥꯡꯁꯥꯡ ꯄꯥꯏꯈꯠꯂꯛꯄ ꯇꯥꯔꯕꯗꯤ ꯀꯝꯗꯧꯒꯅꯤ? ꯑꯩꯒꯤ ꯃꯤꯠꯃꯥꯡꯃꯛꯇꯗꯅꯤ ꯃꯨꯝꯕꯥꯏꯗ ꯂꯩꯔꯤꯉꯩꯗ ꯀꯣꯂꯦꯖꯀꯤ ꯁꯦꯅꯤꯌꯔ ꯁꯥꯇ꯭ꯔꯁꯤꯡꯅ ꯃꯆꯦꯗ ꯔꯦꯒꯤꯡ ꯇꯧꯔꯛꯈꯤ ꯍꯥꯏꯕꯒꯤ ꯃꯤꯑꯣꯏ ꯑꯗꯨꯕꯨ ꯊꯥꯡꯅ ꯃꯈꯨꯠ ꯈꯨꯠꯁꯥ ꯀꯛꯈꯤꯕꯗꯨ ꯅꯪꯁꯨ ꯎꯈ꯭ꯔꯤꯕ ꯇꯥꯈ꯭ꯔꯤꯕ ꯅꯠꯇ꯭ꯔꯥ? ꯃꯦꯟꯂꯦꯟꯒꯤ ꯒꯨꯟꯗꯥꯁꯤꯡꯅ ꯐꯥꯎꯕ ꯍꯦꯟꯖꯤꯟꯕ ꯌꯥꯔꯛꯇ꯭ꯔꯕ ꯃꯍꯥꯛꯁꯦ ꯂꯟꯁꯅꯥꯅ ꯃꯔꯝ ꯑꯣꯏꯔꯒ ꯃꯍꯥꯛꯀꯤ ꯄꯨꯟꯁꯤꯗ ꯏꯪꯇꯞꯄ ꯍꯟꯖꯤꯜꯂꯤ꯫ ꯐꯠꯇꯕ ꯊꯕꯛ ꯄꯨꯝꯕ ꯊꯥꯗꯣꯛꯈ꯭ꯔꯦ ꯇꯥꯕꯗ ꯑꯩꯅ ꯀꯌꯥꯝ ꯍꯔꯥꯎꯈꯤ꯫ ꯑꯗꯨꯕꯨ ꯉꯁꯤꯗꯤ ꯑꯩ ꯃꯍꯥꯛꯅ ꯀꯔꯤ ꯇꯧꯔꯛꯀꯗꯧꯔꯤꯕꯅꯣ ꯈꯟꯕꯗ ꯑꯩ ꯑꯀꯤꯕ ꯄꯣꯛꯏ꯫" ꯃꯤꯔꯥꯅ, "ꯃꯍꯥꯛꯅ ꯄꯨꯂꯤꯁꯇ ꯄꯥꯎ ꯄꯤꯗ꯭ꯔꯤꯕꯁꯦ ꯀꯩꯒꯤꯅꯣ? ꯅꯪꯒꯤ ꯃꯨꯇꯝ ꯑꯁꯦ ꯀꯔꯤꯒꯤꯅꯤ ꯍꯥꯏꯅ ꯂꯧꯋꯦ?" "ꯄꯨꯂꯤꯁꯇ ꯃꯗꯨꯒꯤ ꯃꯔꯝꯗ ꯀꯦꯁ ꯑꯃ ꯊꯥꯡꯒꯠꯄ ꯍꯥꯏꯕꯁꯤꯗ ꯃꯉꯣꯟꯗ ꯐꯥꯎꯔꯝꯒꯗꯕ ꯋꯥꯈꯜꯂꯣꯟ ꯈꯔ ꯑꯩꯅ ꯎꯕ ꯐꯪꯉꯤ, ꯃꯤꯔꯥ꯫ ꯐꯥꯔꯁ, ꯃꯥꯂꯪꯒꯤ ꯃꯐꯝꯗ ꯂꯟꯁꯅꯥꯒꯤꯗꯃꯛꯇ ꯂꯩꯔꯤꯕ ꯄ꯭ꯔꯣꯇꯦꯛꯇꯤꯚ ꯏꯟꯁꯇꯤꯡ ꯑꯗꯨꯅ ꯃꯔꯝ ꯑꯣꯏꯔꯒ ꯂꯟꯁꯅꯥꯒꯤ ꯃꯐꯝꯗ ꯐꯔꯗꯔ ꯇ꯭ꯔꯣꯃꯥ ꯂꯥꯛꯄ ꯌꯥꯏ ꯈꯟꯕꯗꯒꯤꯅꯤ, ꯑꯃꯗꯤ ꯑꯦꯇꯦꯟꯁꯟ ꯄꯥꯝꯗꯕꯒꯤ꯫ ꯑꯅꯤꯁꯨꯕ ꯑꯣꯏꯊꯣꯛꯄ ꯌꯥꯕ ꯃꯔꯝꯗꯅ ꯁꯤꯆꯨꯋꯦꯁꯟꯁꯤꯡꯁꯦ ꯃꯁꯥ ꯃꯊꯟꯇꯅ ꯍꯦꯟꯗꯜ ꯇꯧꯔꯒ ꯂꯃꯟ ꯈꯨꯝꯒꯦ ꯍꯥꯏꯅ ꯈꯟꯕꯒꯤ꯫ ꯑꯍꯨꯝꯁꯨꯕꯗ, ꯑꯣꯊꯣꯔꯤꯇꯤꯁꯤꯡꯗ ꯊꯥꯖꯕ ꯉꯝꯗꯕꯒꯤ꯫ ꯃꯤꯔꯥ, ꯅꯪ ꯅꯁꯥꯃꯛꯁꯨ ꯄꯨꯂꯤꯁ ꯑꯣꯐꯤꯁꯥꯔ ꯑꯃꯅꯤ꯫ ꯑꯩꯈꯣꯏꯒꯤ ꯂꯩꯕꯥꯛ ꯑꯁꯤꯗ ꯄꯨꯂꯤꯁꯅ ꯄꯨꯛꯆꯦꯜ ꯁꯦꯡꯅ ꯊꯕꯛ ꯇꯧꯗꯕꯒꯤ ꯖꯁꯇꯤꯁ ꯗꯤꯂꯦ ꯇꯧꯈꯤꯕ ꯀꯦꯁ ꯀꯌꯥꯒꯤ ꯃꯔꯝꯗ ꯅꯪꯁꯨ ꯈꯪꯂꯝꯒꯅꯤ ꯈꯜꯂꯤ꯫ ꯃꯔꯤꯁꯨꯕꯗ, ꯊꯣꯛꯂꯤꯕ ꯊꯧꯗꯣꯛꯁꯤꯅ ꯃꯔꯝ ꯑꯣꯏꯔꯒ ꯃꯥꯂꯪꯗ ꯑꯐ ꯐꯠꯇ ꯈꯟꯊꯕ ꯉꯝꯗꯕꯒꯤ ꯑꯣꯏꯕꯁꯨ ꯌꯥꯏ꯫" ꯃꯤꯔꯥꯅ ꯑꯃꯨꯛ ꯃꯈꯥ ꯇꯥꯗꯨꯅ ꯍꯥꯏꯔꯛꯏ, "ꯃꯗꯨ ꯐꯅ ꯑꯣꯏꯗꯨꯅꯁꯨ ꯑꯦꯖꯦꯟ, ꯄꯨꯂꯤꯁꯇ ꯏꯟꯐꯣꯔꯝ ꯇꯧꯗꯕꯒꯤ ꯃꯥꯡꯖꯕꯁꯦ ꯑꯩꯁꯨ ꯍꯥꯏꯒꯦ꯫ ꯆꯨꯝꯃꯦ, ꯃꯦꯗꯤꯌꯥ ꯑꯦꯇꯦꯟꯁꯟ ꯂꯩꯔꯣꯏ, ꯄꯨꯂꯤꯁꯅ ꯋꯥꯍꯪ ꯑꯃꯠꯇ ꯍꯪꯂꯔꯣꯏ, ꯑꯗꯨꯕꯨ ꯏꯟꯚꯦꯁꯇꯤꯒꯦꯁꯟ ꯗꯤꯂꯦ ꯇꯧꯔꯅꯤ꯫ Investigation delay is justice delay. ꯑꯗꯨꯒ ꯊꯧꯗꯣꯛ ꯑꯗꯨꯒꯤ ꯏꯚꯤꯗꯦꯟꯁ ꯃꯥꯡꯈꯤꯕ ꯌꯥꯏ, ꯅꯠꯇ꯭ꯔꯒ ꯀꯝꯄ꯭ꯔꯣꯃꯥꯏꯁ ꯇꯧꯅꯈꯤꯕ ꯌꯥꯏ꯫ ꯃꯔꯥꯜ ꯂꯩꯔꯤꯕ ꯀꯜꯄ꯭ꯔꯤꯠꯁꯤꯡꯗꯣ ꯃꯅꯤꯡ ꯇꯝꯈꯤꯅꯕꯅꯤ꯫ ꯑꯩꯒꯤ ꯃꯣꯠꯇꯗꯤ ꯃꯥꯂꯪꯒꯤ ꯋꯥꯈꯜꯂꯣꯟꯁꯦ ꯌꯥꯅꯤꯡꯗꯦ꯫ ꯃꯗꯨꯒꯨꯝꯕ ꯂꯝꯍꯦꯟ ꯇꯨꯍꯦꯟꯕꯁꯤꯡꯗꯣ ꯂꯣꯒꯤ ꯃꯇꯤꯛ ꯆꯥꯕ ꯊꯕꯛ ꯂꯧꯈꯠꯂꯒ ꯃꯉꯛꯁꯝꯗ ꯊꯧꯔꯤ ꯊꯤꯔꯒ ꯍꯥꯠꯀꯗꯕꯅꯤ꯫ ꯑꯦꯁꯦ, ꯏꯕꯥꯅꯤꯅ ꯊꯕꯛꯁꯤꯡꯁꯤꯗ ꯄꯥꯝꯖꯅ ꯖꯣꯏꯟ ꯇꯧꯔꯛꯈꯤꯕꯁꯦ ꯑꯁꯤꯒꯨꯝꯕ ꯀꯌꯥꯁꯦ ꯄꯨꯟꯅ ꯊꯦꯡꯅꯃꯤꯟꯅꯁꯦ ꯍꯥꯏꯕꯒꯤꯅꯤ꯫ ꯅꯪꯁꯨ ꯃꯥꯂꯪꯕꯨ ꯑꯃꯨꯛꯇꯪꯗꯤ ꯋꯥꯔꯤ ꯁꯥꯎ, ꯑꯩꯁꯨ ꯁꯥꯒꯦ꯫" ꯑꯦꯖꯦ ꯃꯤꯔꯥꯗ ꯌꯦꯡꯂꯝꯂꯒ ꯃꯃꯥꯏꯗꯨ ꯍꯥꯏꯐꯦꯠ ꯈꯖꯤꯛ ꯂꯩꯊꯣꯛꯇꯨꯅ ꯋꯥꯈꯜ ꯃꯨꯟꯅ ꯈꯜꯂꯤ꯫ ꯋꯥꯐꯝ ꯑꯁꯤꯃꯛ ꯑꯦꯖꯦ ꯑꯃꯗꯤ ꯃꯤꯔꯥꯅ ꯃꯥꯂꯪꯒꯁꯨ ꯈꯟꯅꯔꯝꯃꯤ꯫ ꯑꯦꯖꯦꯅ, "ꯑꯩꯈꯣꯏꯅ ꯂꯥꯛꯂꯤꯕꯁꯦ ꯅꯪꯒꯤꯗꯃꯛꯇꯅꯤ꯫ ꯃꯤꯔꯥꯒꯤ ꯖꯨꯔꯤꯁꯗꯤꯛꯁꯟ ꯃꯅꯨꯡꯗ ꯅꯍꯥꯛ ꯂꯩꯔꯕꯅꯤꯅ ꯅꯪꯒꯤ ꯑꯋꯥꯕꯗꯁꯨ ꯑꯩꯈꯣꯏꯁꯨ ꯁꯔꯨꯛ ꯈꯖꯤꯛꯇꯗꯤ ꯌꯥꯍꯜꯂꯣ, ꯑꯥꯔꯀꯦ꯫ ꯃꯁꯦ ꯑꯩꯈꯣꯏꯒꯤ ꯔꯤꯀ꯭ꯋꯦꯁꯅꯤ꯫ ꯑꯃꯨꯛꯇꯗꯤ ꯑꯩꯈꯣꯏꯒꯤ ꯔꯤꯀ꯭ꯋꯦꯁꯁꯦ ꯌꯥꯕꯤꯌꯨ ꯃꯔꯨꯞ꯫ ꯑꯍꯨꯝꯃꯤꯟ ꯀꯥꯃꯤꯟꯅꯔꯛꯄꯅꯤ꯫ ꯑꯗꯨꯒꯤꯁꯨ ꯃꯊꯛꯇ ꯕꯦꯁ ꯐ꯭ꯔꯦꯟꯅꯤ꯫ ꯅꯪ ꯃꯤꯔꯥ ꯏꯕꯥꯅꯤꯕꯨ ꯊꯥꯖꯗꯕ꯭ꯔꯥ? ꯑꯩꯈꯣꯏꯅ ꯅꯉꯣꯟꯗ..." "ꯌꯥꯔꯦ ꯑꯦꯖꯦ, ꯇꯣꯛꯑꯣ꯫ ꯅꯈꯣꯏꯅ ꯁꯤ ꯐꯔꯦ ꯈꯟꯕꯗꯣ ꯑꯗꯨꯝ ꯇꯧꯔꯣ꯫ ꯑꯩꯁꯨ ꯌꯥꯔꯦ꯫ ꯑꯗꯨꯕꯨ ꯑꯩꯒꯤ ꯁꯥꯏꯠꯇꯒꯤꯁꯨ ꯅꯈꯣꯏꯗ ꯍꯝꯕꯜ ꯔꯤꯀ꯭ꯋꯦꯁ ꯑꯃꯇꯪꯗꯤ ꯇꯧꯖꯒꯦ꯫ ꯅꯈꯣꯏ ꯑꯅꯤꯅ ꯃꯍꯥꯛꯀꯤ ꯋꯥꯐꯝꯁꯦ ꯃꯦꯗꯤꯌꯥꯗꯒꯤꯗꯤ ꯂꯥꯞꯅ ꯊꯝꯕꯤꯌꯨ꯫ ꯑꯩ ꯃꯥꯕꯨ ꯃꯈꯥ ꯇꯥꯅ ꯑꯃꯨꯛ ꯋꯥꯍꯟꯕ ꯄꯥꯝꯗꯦ꯫" ꯃꯤꯔꯥꯅ, "ꯃꯥꯂꯪ, ꯑꯗꯨꯒꯤꯗꯤ ꯀꯔꯤꯁꯨ ꯋꯥꯒꯅꯨ꯫ ꯅꯪꯒꯤ ꯑꯅꯤꯡꯕꯗꯨꯃꯛ ꯑꯩꯈꯣꯏꯅ ꯁꯣꯏꯗꯅ ꯄꯥꯡꯊꯣꯛꯀꯅꯤ꯫" ꯑꯦꯖꯦꯅ, "ꯏꯟꯚꯦꯁꯇꯤꯒꯦꯁꯟꯁꯦ ꯃꯥꯅ ꯃꯅꯤꯟ ꯅꯥꯏꯗꯅ ꯆꯠꯊꯒꯅꯤ, ꯀꯩꯁꯨ ꯋꯥꯒꯅꯨ꯫ ꯇꯧꯕꯇꯕꯨ ꯑꯩꯈꯣꯏꯅ ꯅꯪꯒꯤ ꯀꯣꯑꯣꯄꯔꯦꯁꯟ ꯄꯥꯝꯃꯤ, ꯃꯔꯨꯞ꯫" ꯃꯥꯂꯪ ꯃꯨꯟꯅ ꯈꯜꯂꯒ ꯑꯃꯨꯛ ꯍꯥꯏꯔꯛꯏ, "ꯋꯥꯐꯝꯁꯦ ꯄꯨꯂꯤꯁ ꯗꯤꯄꯥꯔꯠꯃꯦꯟꯗꯒꯤꯁꯨ ꯑꯃꯗꯤ ꯃꯐꯝ ꯑꯃꯠꯇꯗꯒꯤ ꯂꯤꯛ ꯑꯣꯏꯍꯜꯂꯛꯇꯅꯕ ꯍꯣꯠꯅꯕꯤꯌꯨ꯫ ꯀꯔꯤꯒꯨꯝꯕ ꯑꯩꯒꯤ ꯃꯥꯌꯣꯛꯇ ꯀꯅꯥꯒꯨꯝꯕꯅ ꯈꯣꯡꯊꯥꯡ ꯑꯃ ꯍꯦꯛ ꯊꯥꯡꯂꯛꯄꯗ ꯑꯩ ꯀꯅꯥꯕꯨꯁꯨ ꯉꯥꯛꯄꯤꯕ ꯉꯝꯃꯣꯏ꯫ ꯑꯥꯔ.ꯀꯦ, ꯑꯩꯈꯣꯏꯅ ꯋꯥꯁꯛꯂꯤꯕꯁꯤꯅꯤ꯫ ꯋꯥꯐꯝꯁꯤꯒꯤ ꯃꯇꯥꯡꯗ ꯀꯅꯥꯗꯁꯨ ꯃꯅꯥ ꯃꯅꯤꯟ ꯅꯥꯏꯍꯜꯂꯣꯏ꯫" ꯃꯤꯔꯥꯅ, "ꯃꯥꯂꯪ, ꯑꯩꯈꯣꯏ ꯂꯟꯁꯅꯥꯒꯤ ꯏꯃꯨꯡꯒꯁꯨ ꯑꯃꯨꯛꯇꯪ ꯎꯅꯅꯤꯡꯉꯤ꯫ ꯃꯁꯤꯃꯇꯪ ꯅꯪꯅ ꯃꯇꯦꯡ ꯄꯥꯡꯕꯤꯕ ꯌꯥꯒꯗ꯭ꯔꯥ?" ꯃꯥꯂꯪ ꯃꯀꯣꯛꯇꯣ ꯍꯥꯏꯐꯦꯠ ꯂꯨꯛꯊꯔꯞ ꯍꯣꯏ ꯍꯥꯏꯕꯒꯨꯝ ꯃꯉꯛ ꯅꯣꯝꯂꯛꯏ꯫ ꯃꯈꯣꯏꯒꯤ ꯄ꯭ꯂꯥꯟ ꯁꯛꯁꯦꯁ ꯑꯣꯏꯕꯁꯤꯗ ꯑꯦꯖꯦꯒ ꯃꯤꯔꯥꯒ ꯌꯦꯡꯅꯗꯨꯅ ꯃꯉꯛ ꯅꯣꯝꯃꯤꯟꯅꯔꯝꯃꯤ꯫ ꯑꯁꯨꯝꯅ ꯃꯥꯂꯪ ꯑꯃꯗꯤ ꯂꯟꯁꯅꯥꯒꯤ ꯑꯄꯣꯛꯄ ꯑꯄꯣꯛꯄꯤꯒ ꯇꯥꯟꯅꯔꯒ ꯑꯦꯖꯦ ꯑꯃꯗꯤ ꯃꯤꯔꯥꯅ ꯍꯥꯏꯕꯒꯤ ꯃꯇꯨꯡ ꯏꯟꯅ ꯄꯨꯂꯤꯁꯇ ꯂꯟꯁꯅꯥꯒꯤ ꯔꯦꯞ ꯀꯦꯁ ꯑꯗꯨꯒ ꯃꯔꯤ ꯂꯩꯅꯅ ꯀꯝꯄ꯭ꯂꯦꯟ ꯑꯃ ꯔꯦꯖꯤꯁꯇꯔ ꯇꯧꯔꯦ꯫ ꯃꯁꯤꯒꯤ ꯃꯇꯨꯡꯗ ꯏꯍꯥꯟ ꯍꯥꯟꯅ ꯃꯥꯂꯪꯅ ꯃꯍꯥꯛꯀꯤ ꯁ꯭ꯇꯦꯠꯃꯦꯟ ꯄꯤꯔꯝꯃꯤ꯫ ꯁ꯭ꯇꯦꯠꯃꯦꯟ ꯑꯗꯨꯗ ꯂꯨꯍꯣꯡꯕ ꯅꯨꯃꯤꯠꯇ ꯊꯣꯛꯈꯤꯕ ꯊꯧꯗꯣꯛ ꯄꯨꯝꯅꯃꯛ ꯆꯤꯊꯗꯅ ꯇꯝꯂꯝꯃꯤ꯫ ꯃꯍꯥꯛꯀꯤ ꯋꯥꯔꯤꯗꯨ ꯇꯥꯔꯒ ꯃꯤꯔꯥꯅ ꯍꯪꯂꯛꯏ, "ꯃꯥꯂꯪ, ꯅꯈꯣꯏ ꯑꯅꯤꯒꯤ ꯂꯨꯍꯣꯡꯕ ꯃꯃꯥꯡꯗ ꯍꯦꯂꯦꯟꯅ ꯍꯥꯏꯔꯤꯕꯁꯤꯒꯤ ꯂꯤꯆꯠꯇ ꯍꯥꯟꯅꯒ ꯃꯥꯟꯅꯗꯕ ꯀꯔꯤ ꯑꯍꯣꯡꯕ ꯎꯈꯤꯕ ꯂꯩ? ꯅꯪ ꯀꯔꯤꯒꯨꯝꯕ ꯈꯔ ꯅꯤꯡꯁꯤꯡꯕ ꯉꯝꯕ꯭ꯔꯥ?" "ꯑꯩꯒꯤ ꯐꯦꯃꯤꯂꯤꯅ ꯏꯝꯐꯥꯜꯗ ꯍꯦꯛ ꯂꯥꯛꯈꯤꯕ, ꯑꯩꯅ ꯑꯩꯒꯤ ꯂꯟꯒ ꯊꯦꯡꯅꯈꯤꯕ ꯅꯨꯃꯤꯠꯇꯨꯗꯒꯤ ꯑꯩꯈꯣꯏ ꯑꯅꯤꯒꯤ ꯂꯨꯍꯣꯡꯕ ꯃꯃꯥꯡ ꯐꯥꯎꯕꯗ ꯃꯥꯒꯤ ꯃꯐꯝꯗ ꯆꯤꯡꯅꯕ ꯌꯥꯕ ꯀꯔꯤꯒꯨꯝꯕ ꯑꯃꯠꯇ ꯎꯠꯈꯤꯗꯦ, ꯃꯤꯔꯥ꯫ ꯑꯩꯅ ꯃꯥꯕꯨ ꯆꯤꯡꯅꯔꯛꯂꯤꯕꯁꯦ ꯀꯔꯤ ꯃꯔꯝꯒꯤ ꯑꯩꯒꯤ ꯂꯟꯅ ꯃꯥꯒꯤ ꯃꯈꯖꯥꯏꯗ ꯈꯨꯄꯥꯛꯅ ꯊꯥꯈ꯭ꯔꯤꯕꯅꯣ ꯍꯥꯏꯕꯁꯤꯗꯒꯤꯅꯤ꯫ ꯊꯪꯅꯕ ꯅꯨꯃꯤꯠꯇꯨꯗ ꯃꯄꯥ ꯃꯆꯥ ꯃꯔꯝ ꯂꯩꯇꯅ ꯃꯌꯨꯝ ꯊꯥꯗꯣꯛꯂꯒ ꯆꯦꯟꯈꯤꯕꯅꯤ꯫" "ꯊꯣꯛꯂꯤꯕ ꯊꯧꯗꯣꯛꯁꯤꯗ ꯃꯍꯥꯛꯀꯤ ꯈꯨꯠ ꯁꯣꯏꯗꯅ ꯌꯥꯎꯔꯝꯒꯅꯤ ꯍꯥꯏꯕꯒꯤ ꯆꯤꯡꯅꯕ ꯂꯩꯔꯦ꯫ ꯅꯨꯃꯤꯠꯇꯨꯗꯒꯤ ꯃꯈꯣꯏꯒ ꯄꯥꯎ ꯑꯃꯠꯇ ꯐꯥꯎꯅꯈꯤꯗꯕ꯭ꯔꯥ?" ꯃꯥꯂꯪ ꯅꯣꯛꯅꯤꯡꯗꯅ ꯈꯖꯤꯛ ꯆꯤꯡꯂꯒ ꯅꯣꯛꯏ꯫ "ꯍꯨꯔꯥꯟꯕꯅ ꯃꯄꯨꯗ ꯀꯔꯝꯅ ꯏ ꯄꯥꯎ ꯐꯥꯎꯔꯛꯀꯅꯤ, ꯃꯤꯔꯥ?" ꯑꯦꯖꯦꯅ, "ꯐꯔꯦ ꯑꯥꯔ.ꯀꯦ, ꯂꯟꯁꯅꯥꯅ ꯍꯦꯂꯦꯅꯥꯗ ꯈꯨꯄꯥꯛꯅ ꯊꯥꯈꯤꯕ ꯃꯤꯀꯨꯞꯇꯨꯗ ꯂꯟꯁꯅꯥꯒꯤ ꯃꯑꯣꯡ ꯃꯇꯧ, ꯍꯥꯏꯕꯗꯤ ꯃꯥꯒꯤ ꯔꯤꯑꯦꯛꯁꯟ ꯀꯝꯗꯧꯈꯤ? ꯅꯨꯃꯤꯠꯇꯨꯒꯤ ꯃꯍꯥꯛꯀꯤ ꯃꯑꯣꯡ ꯃꯇꯧꯗꯣ ꯑꯩꯅ ꯁꯤꯗ꯭ꯔꯤ ꯐꯥꯎꯕ ꯀꯥꯎꯔꯔꯣꯏ꯫ ꯅꯝꯖꯥ ꯅꯝꯊꯦꯛ ꯄꯤꯔꯛꯂꯤ ꯃꯍꯥꯛꯅ ꯃꯁꯥꯗꯣ ꯆꯠꯄ ꯉꯝꯕꯣꯏ ꯉꯝꯗꯕꯣꯏ ꯆꯪꯂꯛꯂꯒ ꯑꯩꯉꯣꯟꯗ ꯍꯨꯛꯀꯅꯤ ꯍꯥꯏꯅ ꯊꯥꯡꯒꯠꯂꯕ ꯈꯨꯟꯗꯣ ꯄꯔꯦꯡꯗꯣ ꯃꯨꯟꯗꯨꯅ ꯌꯥꯝꯅ ꯑꯀꯤꯕ ꯐꯪꯂꯕ ꯁꯛꯐꯝꯗꯨꯒ ꯂꯣꯏꯅꯅ ꯃꯆꯦꯒꯤ ꯃꯈꯖꯥꯏꯗ ꯈꯨꯄꯥꯛꯅ ꯊꯥꯈꯤꯕꯅꯤ꯫ ꯃꯄꯨꯛꯅꯤꯡ ꯅꯨꯡꯁꯤꯅ ꯃꯈꯥ ꯇꯥꯏ꯫ ꯃꯤꯔꯥ, ꯈꯨꯟꯗꯣ ꯄꯔꯦꯡꯗꯣ ꯃꯈꯨꯠꯅ ꯑꯩꯒꯤ ꯉꯛꯁꯝꯗ ꯍꯨꯛꯀꯅꯤ ꯍꯥꯏꯗꯨꯅ ꯍꯔꯥꯎꯅ ꯂꯦꯡꯖꯈꯤꯕꯅꯤ꯫ ꯃꯄꯤ ꯈꯖꯤꯛ ꯇꯥꯔꯛꯏ ꯃꯥꯂꯪ꯫ ꯃꯤꯔꯥꯒ ꯑꯦꯆꯤꯒꯅ ꯃꯍꯥꯛꯄꯨ ꯊꯦꯝꯖꯤꯜꯂꯤ꯫ ꯏꯇꯥꯎ, ꯁꯦ, ꯑꯃꯨꯛꯇ ꯇꯞꯊꯧ꯫ ꯍꯧꯖꯤꯛꯇꯤ ꯑꯩꯈꯣꯏ ꯂꯩꯔꯤꯕꯁꯤꯅꯤ꯫ ꯑꯁꯨꯝꯅ ꯅꯍꯥꯛꯅ ꯑꯩꯈꯣꯏꯗ ꯀꯣꯑꯣꯄꯔꯦꯁꯟ ꯄꯤꯕꯁꯤꯅꯤ꯫ ꯃꯁꯤꯅ ꯑꯩꯈꯣꯏꯅ ꯃꯤꯠ ꯃꯥꯏ ꯄꯥꯛꯅ ꯅꯪꯒꯤ ꯃꯇꯦꯡ ꯄꯥꯡꯕ ꯉꯝꯒꯅꯤ꯫ ꯃꯤꯔꯥꯅ, ꯍꯧꯖꯤꯛꯁꯦ ꯂꯟꯁꯅꯥꯅ ꯋꯥꯈꯜ ꯇꯥꯔꯝꯂꯕꯗꯤ ꯌꯥꯝꯅ ꯐꯒꯗꯕꯅꯤ꯫ ꯑꯗꯨꯕꯨ ꯑꯩꯈꯣꯏ ꯏꯁꯣꯔ ꯈꯨꯔꯨꯝꯁꯦ, ꯋꯥꯈꯜ ꯁꯣꯟꯊꯒꯅꯨ꯫ ꯃꯔꯥꯜ ꯂꯩꯔꯕ ꯃꯤꯁꯛꯁꯤꯡꯗꯣ ꯍꯦꯛ ꯐꯪꯕꯒ ꯃꯈꯣꯏꯕꯨ ꯑꯩꯅ ꯂꯦꯝꯅ ꯊꯥꯔꯣꯏ꯫ ꯃꯥꯂꯪ ꯀꯔꯤꯒꯨꯝꯕ ꯑꯃ ꯅꯤꯡꯁꯤꯡꯂꯛꯇꯨꯅ ꯃꯍꯥꯛꯀꯤ ꯀꯥꯗ ꯆꯪꯈꯤ꯫ ꯑꯗꯨꯒ ꯅꯣꯡꯊꯥꯡꯅ ꯃꯥꯒꯤ ꯃꯐꯝꯗ ꯁꯤꯟꯅꯔꯛꯈꯤꯕ ꯃꯩꯔꯥꯕ ꯂꯥꯏꯉꯝ ꯑꯃꯗꯤ ꯇꯣꯟꯗꯥꯡꯒꯤ ꯐꯣꯇꯣꯗꯣ ꯂꯧꯊꯣꯔꯛꯏ꯫ ꯑꯩꯒꯤ ꯃꯤꯅ ꯐꯣꯇꯣ ꯑꯍꯨꯝꯁꯦ ꯑꯩꯉꯣꯟꯗ ꯁꯤꯟꯅꯔꯛꯄꯅꯤ꯫ ꯃꯁꯤꯅ ꯂꯩꯈꯤꯗ꯭ꯔꯕ ꯇꯣꯟꯗꯥꯡ, ꯃꯁꯤꯅ ꯂꯥꯏꯉꯝ, ꯑꯗꯨꯒ ꯃꯁꯤꯅ ꯃꯩꯔꯥꯕ꯫ ꯂꯥꯏꯉꯝꯗꯤ ꯍꯧꯖꯤꯛ ꯀꯗꯥꯏꯗ ꯂꯩꯕꯒꯦ ꯍꯥꯏꯕ ꯈꯪꯕ ꯉꯝꯗ꯭ꯔꯤ꯫ ꯃꯩꯔꯥꯕꯗꯤ ꯃꯨꯝꯕꯥꯏꯗ ꯆꯠꯈ꯭ꯔꯦ ꯍꯥꯏꯕꯁꯦ ꯑꯩꯅꯁꯨ ꯈꯪꯕ ꯉꯝꯂꯤ꯫ ꯑꯗꯨꯒ ꯏꯆꯦ, ꯍꯦꯂꯦꯅꯥꯒ ꯃꯩꯔꯥꯕꯒꯤ ꯃꯔꯛꯇ ꯀꯃꯟ ꯑꯣꯏꯕ ꯋꯥꯐꯝ ꯑꯃ ꯍꯥꯏꯔꯒꯗꯤ, ꯃꯈꯣꯏ ꯑꯅꯤꯅ ꯃꯨꯝꯕꯥꯏꯗ ꯆꯠꯈ꯭ꯔꯕ ꯃꯇꯝꯁꯦ ꯅꯣꯡꯃ ꯈꯛꯇꯗꯅꯤ꯫ ꯑꯗꯨꯒ ꯇꯣꯟꯗꯥꯡꯅ ꯂꯩꯈꯤꯗ꯭ꯔꯕ ꯅꯨꯃꯤꯠꯁꯤꯁꯨ ꯑꯩꯒꯤ ꯂꯨꯍꯣꯡꯕ ꯅꯨꯃꯤꯠꯇꯨꯗ ꯑꯣꯏꯕ ꯌꯥꯏ꯫ ꯐꯔꯦ, ꯅꯪꯅꯁꯨ ꯑꯩꯈꯣꯏꯗ ꯀ꯭ꯂꯨ ꯈꯔ ꯄꯤꯔꯦ꯫ ꯍꯧꯖꯤꯛꯇꯤ ꯃꯈꯥ ꯇꯥꯅ ꯑꯩꯈꯣꯏ ꯍꯦꯂꯦꯅꯥꯒꯤ ꯃꯔꯝꯗꯁꯨ ꯀꯨꯞꯅ ꯊꯤꯒꯠꯄ ꯃꯊꯧ ꯇꯥꯏ꯫ ꯇꯣꯏꯅ ꯄꯥꯎ ꯐꯥꯎꯅꯁꯦ꯫ ꯑꯩꯈꯣꯏ ꯉꯁꯤꯒꯤꯗꯤ ꯆꯠꯂꯨꯈꯤꯒꯦꯀꯣ꯫ ꯑꯁꯨꯝꯅ ꯍꯥꯏꯔꯝꯂꯒ ꯃꯈꯣꯏ ꯑꯅꯤ ꯆꯠꯈ꯭ꯔꯦ꯫ ꯀꯦꯁ ꯑꯁꯤꯒꯤ ꯃꯔꯝꯗ ꯑꯦꯖꯦ ꯑꯃꯗꯤ ꯃꯤꯔꯥꯅ ꯂꯟꯁꯅꯥꯒꯤ ꯐꯤꯖꯤꯀꯦꯜ ꯑꯦꯛꯖꯥꯃꯤꯅꯦꯁꯟꯒꯤ ꯔꯤꯄꯣꯔꯠꯁꯤꯡ ꯆꯦꯛꯁꯤꯟꯅ ꯌꯦꯡꯂꯝꯃꯤ ꯑꯃꯗꯤ ꯑꯍꯜ ꯑꯅꯤꯒꯤ, ꯍꯥꯏꯕꯗꯤ ꯂꯟꯁꯅꯥꯒꯤ ꯃꯃꯥ ꯃꯄꯥꯒꯤ ꯁ꯭ꯇꯦꯠꯃꯦꯟꯠꯁꯨ ꯂꯧꯔꯝꯃꯤ꯫ ꯑꯁꯨꯝꯅ ꯑꯍꯤꯡꯒꯤ ꯃꯇꯝꯅꯤ꯫ ꯊꯧꯗꯣꯛ ꯊꯣꯛꯈ꯭ꯔꯕ ꯃꯇꯨꯡꯗꯒꯤ ꯉꯁꯤ ꯐꯥꯎꯕꯁꯤꯗ ꯂꯃꯟ ꯈꯨꯝꯅꯤꯡꯕꯒꯤ ꯃꯩꯅ ꯆꯥꯛꯇꯨꯅ ꯑꯍꯤꯡ ꯑꯃꯠꯇ ꯇꯨꯝꯊꯕ ꯉꯝꯗ꯭ꯔꯕ ꯃꯥꯂꯪ ꯉꯁꯤꯗꯤ ꯃꯁꯥꯗꯣ ꯄ꯭ꯔꯣꯛ ꯄ꯭ꯔꯣꯛ ꯆꯥꯛꯇꯨꯅ ꯊꯦꯡꯂꯕ ꯑꯍꯤꯡꯗꯨꯗ ꯃꯇꯣꯝꯇ ꯌꯨꯝꯒꯤ ꯀꯣꯔꯤꯗꯣꯔ ꯑꯗꯨꯗ ꯐꯝꯗꯨꯅ ꯂꯩꯔꯤ꯫ ꯇꯥꯟꯖꯥꯗꯨꯗ ꯀꯣꯜ ꯑꯃ ꯂꯥꯛꯂꯤ꯫ ꯌꯦꯡꯂꯨꯕꯗ ꯍꯣꯁꯄꯤꯇꯥꯜꯗꯒꯤ ꯑꯣꯏꯔꯝꯃꯤ꯫ ꯃꯥꯂꯪ ꯀꯣꯜꯗꯨ ꯄꯥꯏꯈꯠꯂꯤ꯫ ꯍꯜꯂꯣ꯫ ꯍꯣꯁꯄꯤꯇꯥꯜꯗꯒꯤ ꯇꯝꯂꯛꯂꯤꯕ ꯄꯥꯎꯗꯨ ꯇꯥꯕꯗ ꯊꯤꯟꯊꯕ ꯇꯧꯗꯅ ꯃꯥꯂꯪ ꯍꯣꯁꯄꯤꯇꯥꯜꯗ ꯂꯥꯛꯏ꯫ ꯑꯁꯨꯝꯅ ꯃꯥꯂꯪꯅ ꯃꯌꯨꯝꯗꯒꯤ ꯊꯣꯛꯈꯤꯕꯁꯦ ꯀꯅꯥꯒꯨꯝꯕ ꯃꯤꯑꯣꯏ ꯑꯃꯅ ꯂꯨꯝꯗꯨꯅ ꯂꯣꯟꯅ ꯌꯦꯡꯍꯧꯔꯝꯃꯤ꯫ ꯑꯗꯨꯒ ꯀꯅꯥꯒꯨꯝꯕ ꯑꯃꯗꯁꯨ ꯂꯣꯟꯅ ꯄꯥꯎ ꯄꯤꯕꯒꯨꯝ ꯇꯧꯈꯤ꯫ ꯑꯁꯨꯝꯅ ꯃꯥꯂꯪꯅ ꯍꯣꯁꯄꯤꯇꯥꯜ ꯌꯧꯔꯛꯇꯨꯅ ꯆꯦꯟꯁꯤꯜꯂꯛꯄꯗꯗꯤ ꯂꯟꯁꯅꯥ ꯀꯣꯃꯥꯗꯒꯤ ꯃꯤꯀꯞ ꯊꯣꯛꯂꯛꯂꯦ ꯍꯥꯏꯕ ꯈꯪꯂꯦ꯫ ꯑꯗꯨꯕꯨ ꯃꯁꯥꯗꯣ ꯁꯣꯟꯊꯈꯤꯕꯅ ꯃꯍꯥꯛ ꯋꯥ ꯃꯆꯦꯠ ꯑꯃ ꯐꯥꯎꯕ ꯉꯥꯡꯕ ꯉꯝꯗꯦ꯫ ꯗꯣꯛꯇꯔ ꯅꯔꯁꯁꯤꯡꯅ ꯃꯥꯕꯨ ꯆꯦꯛ ꯇꯧꯗꯨꯅ ꯂꯩꯔꯝꯃꯤ꯫ ꯃꯥꯂꯪ ꯑꯗꯨꯝꯅ ꯃꯍꯥꯛꯀꯤ ꯂꯟꯅ ꯋꯥꯈꯜ ꯇꯥꯔꯝꯕꯗꯨꯗ ꯈꯖꯤꯛꯇꯤ ꯃꯁꯥꯗꯣ ꯁꯣꯔ ꯍꯣꯟꯗꯣꯛꯆꯩ꯫ ꯄꯥꯛ ꯍꯦꯛ ꯆꯪꯁꯤꯟꯕꯗꯤ ꯉꯝꯗꯦ ꯃꯍꯥꯛ꯫ ꯂꯟꯁꯅꯥꯕꯨ ꯂꯥꯌꯦꯡꯂꯤꯕ ꯗꯣꯛꯇꯔ ꯃꯀꯣꯛꯇꯨꯅ ꯃꯥꯂꯪꯕꯨ ꯎꯕꯗ ꯂꯟꯁꯅꯥꯕꯨ ꯄꯣꯊꯥꯅꯕ ꯍꯤꯗꯥꯛ ꯀꯥꯞꯄꯤꯔꯝꯂꯒ ꯇꯧꯒꯗꯕ ꯈꯔꯁꯨ ꯃꯈꯥ ꯊꯥꯕꯁꯤꯡꯗ ꯁꯤꯟꯅꯔꯝꯂꯒ ꯃꯍꯥꯛ ꯊꯣꯛꯂꯛꯏ ꯗꯣꯛꯇꯔꯗꯨꯒꯤ ꯔꯨꯝꯗ꯫ ꯃꯍꯥꯛꯅ ꯃꯤꯀꯞ ꯊꯣꯛꯂꯛꯄꯁꯦ ꯑꯩꯈꯣꯏ ꯄꯨꯝꯅꯃꯛꯀꯤ ꯂꯥꯏꯕꯛ ꯐꯕꯅꯤ, ꯔꯥꯖꯀꯨꯃꯥꯔ꯫ ꯇꯧꯕꯇꯕꯨ ꯑꯩꯈꯣꯏꯅ ꯃꯍꯥꯛꯄꯨ ꯍꯦꯟꯅ ꯀꯨꯞꯅ ꯃꯣꯅꯤꯇꯔ ꯇꯧꯕꯗꯤ ꯃꯊꯧ ꯇꯥꯔꯤ꯫ ꯇ꯭ꯔꯣꯃꯥꯇꯤꯛ ꯑꯦꯝꯅꯦꯁꯤꯌꯥꯅ ꯃꯔꯝ ꯑꯣꯏꯔꯒ ꯍꯧꯖꯤꯛ ꯐꯥꯎꯕꯒꯤꯗꯤ ꯃꯍꯥꯛꯀꯤ ꯃꯦꯃꯣꯔꯤꯁꯦ ꯃꯌꯦꯛ ꯁꯦꯡꯅ ꯃꯊꯧ ꯇꯧꯕ ꯉꯝꯗ꯭ꯔꯤ꯫ ꯇꯞꯅ ꯇꯞꯅ ꯃꯁꯤꯁꯨ ꯉꯝꯂꯛꯀꯅꯤ꯫ ꯗꯣꯛꯇꯔ, ꯍꯧꯖꯤꯛ ꯑꯩ ꯃꯍꯥꯛꯀ ꯎꯅꯖꯕ ꯌꯥꯒꯗ꯭ꯔꯥ? ꯌꯥꯏ꯫ ꯇꯧꯕꯇꯕꯨ ꯃꯍꯥꯛꯀꯤ ꯃꯁꯥꯁꯦ ꯑꯗꯨꯛꯀꯤ ꯃꯇꯤꯛ ꯁꯣꯛꯆꯤꯟꯈꯤꯕꯅ ꯃꯇꯝ ꯈꯔꯗꯪ ꯆꯤꯛꯅ ꯄꯣꯊꯥꯍꯟꯕꯅꯗꯤ ꯐꯒꯅꯤ꯫ ꯃꯥꯂꯪ, ꯃꯍꯥꯛꯅ ꯊꯨꯅ ꯐꯒꯠꯂꯛꯄ ꯐꯒꯠꯂꯛꯇꯕ ꯄꯨꯝꯅꯃꯛꯁꯦ ꯃꯍꯥꯛꯀ ꯅꯛꯅ ꯂꯣꯏꯅꯕꯤꯔꯤꯕ ꯅꯈꯣꯏꯒꯤ ꯃꯈꯥ ꯄꯣꯜꯂꯤ꯫ ꯑꯩ ꯈꯪꯖꯔꯦ, ꯗꯣꯛꯇꯔ꯫ ꯗꯣꯛꯇꯔ ꯑꯗꯨꯒ ꯋꯥꯔꯤ ꯁꯥꯟꯅꯔꯕ ꯃꯇꯨꯡ ꯃꯥꯂꯪ ꯃꯍꯥꯛꯀꯤ ꯂꯟꯁꯅꯥꯅ ꯂꯩꯔꯤꯕ ꯔꯨꯝꯗꯨꯗ ꯂꯥꯛꯂꯝꯃꯤ꯫ ꯍꯧꯖꯤꯛ ꯃꯍꯥꯛ ꯇꯨꯝꯗꯨꯅ ꯂꯩꯔꯤ꯫ ꯍꯣꯁꯄꯤꯇꯥꯜꯗꯨꯗ ꯃꯥꯂꯪꯒꯤ ꯃꯤꯑꯣꯏ ꯀꯌꯥ ꯑꯃꯅꯁꯨ ꯃꯈꯣꯏꯕꯨ ꯉꯥꯛ ꯁꯦꯟꯗꯨꯅ ꯂꯩꯔꯤꯕꯅꯤ꯫ ꯃꯥꯂꯪ ꯇꯞꯅ ꯆꯪꯁꯤꯜꯂꯛꯇꯨꯅ ꯇꯨꯝꯗꯨꯅ ꯂꯩꯔꯤꯕ ꯂꯟꯁꯅꯥꯒꯤ ꯃꯈꯨꯠꯇꯣ ꯇꯞꯅ ꯄꯥꯏꯁꯤꯟꯕꯤꯔꯝꯃꯤ꯫ ꯑꯗꯨꯒ ꯅꯨꯡꯁꯤꯅ ꯃꯃꯥꯏꯗ ꯅꯥꯟꯕꯤꯔꯝꯃꯤ꯫ ꯃꯁꯤꯒꯤ ꯇꯨꯡꯗ ꯆꯥꯎꯕ ꯑꯃꯗꯤ ꯊꯝꯕꯥꯜꯒꯁꯨ ꯃꯍꯥꯛꯀ ꯎꯅꯔꯝꯃꯤ꯫ ꯐꯤꯕꯝ ꯁꯣꯛꯆꯤꯜꯂꯕ ꯑꯍꯜ ꯑꯅꯤꯗꯣ ꯍꯧꯖꯤꯛꯁꯨ ꯃꯆꯥꯅꯨꯄꯤꯒꯤ ꯈꯟꯕꯗ ꯌꯦꯡꯍꯩꯗꯕ ꯍꯥꯏꯕꯗꯨ ꯑꯣꯏꯔꯦ꯫ ꯀꯔꯤꯒꯨꯝꯕ ꯑꯃꯠꯇ ꯆꯥꯎ ꯊꯛꯎ ꯌꯥꯗꯕꯅ ꯐꯅ ꯌꯥꯝꯅ ꯁꯣꯛꯆꯜꯂꯦ꯫ ꯃꯔꯛꯁꯤꯗ ꯆꯥꯎꯕꯗꯤ ꯃꯁꯥꯅ ꯃꯁꯥꯕꯨ ꯃꯔꯥꯜ ꯀꯌꯥ ꯁꯤꯠꯆꯗꯨꯅ ꯅꯤꯡꯉꯝꯗꯅ ꯂꯩ꯫ ꯉꯥꯟꯕ ꯃꯥꯂꯪꯗ ꯌꯦꯡꯗꯨꯅ ꯍꯥꯏꯔꯛꯏ, "ꯏꯌꯥꯝꯕꯧ, ꯏꯃꯥꯒ ꯄꯥꯕꯨꯡꯒꯁꯦ ꯀꯩꯝꯇ ꯆꯥꯎ ꯊꯛꯎ ꯌꯥꯗꯦ꯫" ꯃꯥꯂꯪ ꯆꯥꯎꯕꯒ ꯊꯝꯕꯥꯜꯒꯗ ꯌꯦꯡꯂꯛꯏ꯫ ꯇꯞꯅ ꯊꯝꯕꯥꯜꯒꯤ ꯃꯈꯨꯠ ꯄꯥꯏꯗꯨꯅ ꯇꯞꯅ ꯅꯨꯡꯁꯤꯅ ꯍꯥꯏꯔꯛꯏ, "ꯏꯃꯥ, ꯍꯛꯆꯥꯡ ꯁꯣꯛꯍꯟꯕꯒꯤ ꯀꯥꯟꯅꯕ ꯂꯩꯇꯦ ꯃꯇꯝꯁꯤꯗ꯫ ꯀꯜꯂꯛꯄ ꯀꯅꯥꯅ ꯄꯦꯟꯅꯈꯤꯅꯤ?" ꯋꯥꯐꯝꯁꯦ ꯍꯥꯏꯔꯒ ꯃꯃꯤꯠ ꯉꯥꯡꯁꯤꯜꯂꯛꯂꯦ ꯃꯥꯂꯪꯗꯣ, ꯑꯗꯨꯒ ꯇꯞꯅ ꯃꯈꯣꯟ ꯅꯤꯛꯇꯨꯅ ꯍꯥꯏꯔꯛꯏ, "ꯂꯥꯟꯁꯦ ꯃꯈꯣꯏꯅ ꯍꯧꯔꯛꯄꯅꯤ꯫ ꯂꯣꯏꯁꯤꯟꯕꯗꯤ ꯑꯩꯅ ꯂꯣꯏꯁꯤꯟꯒꯅꯤ꯫ ꯄꯨꯟꯁꯤꯁꯦ ꯆꯝꯅ ꯍꯤꯡꯂꯒꯦ ꯈꯟꯗꯨꯅ ꯈꯣꯏꯔꯤ ꯅꯥꯎꯐꯝ ꯇꯥꯐꯝꯁꯤꯗ ꯑꯩ ꯑꯃꯨꯛ ꯍꯜꯂꯛꯈꯤꯕꯅꯤ꯫ ꯍꯧꯖꯤꯛꯇꯤ ꯌꯦꯛꯅꯕ ꯃꯌꯣꯜ ꯆꯣꯡꯂꯛꯂꯕꯅꯤꯅ ꯃꯁꯥ ꯃꯔꯦꯡ ꯐꯟꯗ꯭ꯔꯤꯉꯩ, ꯄꯨꯡ ꯃꯔꯤ ꯐꯥꯗ꯭ꯔꯤꯉꯩ ꯃꯔꯨ ꯐꯨꯛꯇꯠꯂꯒ ꯅꯦꯠꯈꯥꯏꯈꯤꯕ ꯇꯥꯕꯅꯤ꯫ ꯏꯃꯥ, ꯍꯧꯖꯤꯛꯇꯤ ꯑꯩꯈꯣꯏ ꯄꯨꯝꯅꯃꯛ ꯂꯥꯟꯃꯤ ꯑꯃꯅꯤ ꯍꯥꯏꯕꯁꯦ ꯅꯤꯡꯁꯤꯡꯕꯤꯌꯨ꯫ ꯄꯨꯛ ꯌꯥꯎꯗꯅ ꯂꯥꯟꯊꯦꯡꯅꯕꯅ ꯃꯥꯏ ꯄꯥꯛꯂꯣꯏ꯫ ꯉꯥꯟꯕ, ꯏꯌꯥꯝꯕꯧ, ꯏꯃꯥꯒꯤ ꯆꯥꯅꯕ ꯄꯣꯔꯛꯑꯣ꯫ ꯐꯅꯤ ꯏꯌꯥꯝꯕꯧ꯫" ꯉꯥꯟꯕꯅ ꯑꯍꯜ ꯑꯅꯤꯒꯤ ꯆꯥꯅꯕ ꯄꯣꯔꯛꯏ꯫ ꯃꯥꯂꯪ ꯃꯈꯨꯠ ꯍꯥꯝꯗꯣꯛꯂꯒ ꯃꯈꯨꯠꯃꯛꯅ ꯆꯥꯅꯕꯗꯨ ꯊꯝꯕꯥꯜꯗ ꯏꯟꯕꯤꯔꯛꯏ꯫ "ꯅꯆꯥꯅ ꯏꯟꯖꯔꯤꯕ ꯆꯥꯛꯈꯣꯝꯁꯦ ꯍꯔꯥꯎꯅ ꯂꯧꯕꯤꯌꯨ ꯏꯃꯥ꯫ ꯆꯥꯛꯈꯣꯝ ꯑꯃꯃꯝꯅ ꯅꯆꯥꯒꯤ ꯋꯥꯁꯛ ꯑꯃꯃꯝꯅꯤ ꯍꯥꯏꯅ ꯈꯟꯕꯤꯌꯨ꯫ ꯁꯦ ꯏꯃꯥ꯫" ꯍꯥꯏꯗꯨꯅ ꯃꯥꯂꯪꯅ ꯊꯝꯕꯥꯜꯗ ꯆꯥꯛ ꯏꯟꯕꯤꯔꯛꯏ꯫ ꯃꯥꯂꯪꯒꯤ ꯋꯥꯍꯩꯗꯨꯅ ꯊꯝꯕꯥꯜꯗ ꯊꯧꯅꯥ ꯑꯃꯗꯤ ꯂꯥꯛꯏ꯫ ꯃꯃꯤꯠꯇ ꯃꯄꯤ ꯏꯔꯥ ꯆꯦꯟꯗꯨꯅ ꯃꯨꯟꯅ ꯌꯦꯡꯂꯛꯏ꯫ ꯃꯥꯂꯪꯒꯤ ꯃꯥꯏꯊꯣꯡꯗ ꯇꯥꯔꯤꯕ ꯂꯃꯟ ꯈꯨꯝꯅꯤꯡꯕꯒꯤ ꯃꯩꯔꯤ ꯊꯣꯛꯅ ꯆꯥꯛꯂꯤꯕ ꯃꯃꯤꯗꯣ ꯊꯝꯕꯥꯜꯅ ꯎꯏ꯫ ꯃꯥꯂꯪꯅ ꯆꯥꯛꯈꯣꯝ ꯑꯗꯣ ꯊꯥꯡꯒꯠꯇꯨꯅ ꯂꯩ꯫ ꯊꯝꯕꯥꯜꯁꯨ ꯃꯊꯧꯅꯥ ꯑꯃꯒ ꯂꯣꯏꯅꯅ ꯆꯥꯛꯈꯣꯝꯗꯣ ꯃꯌꯥ ꯀꯥꯊꯣꯛꯇꯨꯅ ꯂꯧꯏ꯫ ꯁꯨꯞꯅꯒꯤ ꯆꯥꯛꯈꯣꯝ ꯑꯍꯨꯝ ꯈꯛꯇꯅꯤ ꯊꯝꯕꯥꯜꯒꯤ ꯃꯐꯝꯗ ꯃꯥꯂꯪꯅ ꯏꯟꯖꯔꯝꯂꯤꯕ꯫ ꯃꯗꯨꯅ ꯀꯔꯤ ꯋꯥꯁꯛꯅꯣ ꯁꯛꯂꯝꯂꯤꯕ? ꯃꯥꯂꯪ ꯃꯇꯣꯝꯇꯅ ꯈꯪꯉꯤ꯫ ꯃꯥꯂꯪ ꯆꯥꯎꯕꯗ ꯌꯦꯡꯗꯨꯅ ꯆꯥꯎꯕꯒꯤ ꯃꯈꯣꯡ ꯁꯣꯛꯅ ꯈꯨꯔꯨꯝꯂꯒ ꯆꯠꯈ꯭ꯔꯦ꯫ ꯃꯨꯝꯕꯥꯏꯒꯤ ꯍꯣꯇꯦꯜ ꯗꯥꯏꯃꯟꯗ ꯍꯦꯂꯦꯅꯥ ꯑꯃꯗꯤ ꯃꯩꯔꯥꯕ ꯊꯦꯡꯅꯔꯝꯃꯤ꯫ ꯃꯩꯔꯥꯕꯅ ꯃꯤꯀꯨꯞꯁꯤꯗ ꯍꯦꯂꯦꯅꯥꯒꯤ ꯃꯐꯝꯗ ꯃꯥꯂꯪ ꯀꯅꯥꯅꯣ ꯍꯥꯏꯕꯁꯦ ꯇꯥꯛꯂꯝꯃꯤ꯫ ꯃꯥꯂꯪꯒꯤ ꯑꯁꯦꯡꯕ ꯑꯥꯏꯗꯦꯟꯇꯤꯇꯤ ꯈꯪꯕꯗ ꯍꯦꯂꯦꯅꯥꯁꯨ ꯃꯁꯥꯗ ꯑꯀꯤꯕ ꯄꯣꯛꯂꯝꯃꯤ꯫ ꯃꯩꯔꯥꯕꯅ ꯇꯞꯅ ꯍꯥꯏꯔꯛꯏ꯫ ꯍꯧꯖꯤꯛꯇꯤ ꯅꯪꯅ ꯆꯨꯔꯨꯕ ꯃꯩꯗꯨꯒꯤ ꯃꯩꯁꯥ ꯑꯩꯈꯣꯏꯁꯨ ꯐꯪꯂꯦ꯫ ꯃꯩꯔꯤꯗꯨꯗꯒꯤ ꯅꯪ ꯅꯁꯥ ꯀꯔꯝꯅ ꯂꯤꯊꯣꯛꯄ ꯉꯝꯒꯗꯧꯔꯤ? ꯇꯨꯝꯗꯨꯅ ꯂꯩꯔꯨꯔꯕ ꯅꯨꯡꯁꯥ ꯑꯃꯕꯨ ꯅꯪꯅ ꯍꯧꯗꯣꯛꯂꯨꯔꯤ, ꯑꯩꯈꯣꯏꯕꯨ ꯈꯨꯠꯂꯥꯏ ꯑꯣꯏꯅ ꯁꯤꯖꯤꯟꯅꯔꯒ꯫ ꯑꯩꯈꯣꯏꯅ ꯉꯁꯤ ꯃꯤꯔꯣꯠ ꯑꯣꯏꯗꯨꯅ ꯆꯪꯖꯐꯝ ꯂꯧꯔꯤꯕ ꯃꯐꯝ ꯑꯁꯤꯃꯛꯇꯗꯒꯤꯅꯤ ꯃꯥꯂꯦꯝ ꯄꯨꯝꯕꯅ ꯅꯤꯡꯊꯧꯔꯦꯜ ꯑꯃꯗꯤ ꯅꯨꯡꯁꯥꯕ ꯀꯅꯥꯅꯣ ꯈꯪꯈꯤꯕꯁꯦ꯫ ꯃꯍꯥꯛꯀꯤ ꯋꯥꯔꯤꯁꯨ ꯃꯐꯝꯁꯤꯗꯒꯤ ꯍꯧꯔꯛꯈꯤꯕꯅꯤ꯫ ꯃꯤꯁ ꯍꯦꯂꯦꯅꯥ, ꯍꯧꯖꯤꯛꯇꯤ ꯑꯩꯈꯣꯏ ꯄꯨꯝꯅꯃꯛ ꯅꯥꯟꯊꯣꯛꯄ ꯉꯝꯂꯔꯣꯏꯗꯕ ꯂꯥꯡ ꯑꯃꯗ ꯊꯣꯔꯕꯅꯤ ꯍꯥꯏꯕꯁꯦ ꯉꯁꯤꯗꯒꯤ ꯈꯪꯖꯤꯟꯕꯤꯌꯨ꯫ ꯍꯧꯖꯤꯛ ꯅꯪꯁꯨ ꯅꯁꯥꯒꯤ ꯅꯊ꯭ꯋꯥꯏ ꯍꯤꯡꯅꯕ ꯆꯦꯟꯅꯤꯡꯕ ꯃꯐꯝꯗ ꯆꯦꯜꯍꯧꯔꯣ꯫ ꯅꯪꯅ ꯃꯔꯝ ꯑꯣꯏꯔꯒ ꯑꯩꯈꯣꯏꯒꯤ ꯃꯤꯑꯣꯏ ꯑꯃꯁꯨ ꯂꯩꯈꯤꯗ꯭ꯔꯕꯅꯤ꯫ ꯑꯗꯨꯒ ꯃꯥꯂꯪꯅ ꯀꯩꯗꯧꯅꯨꯡꯗ ꯅꯪ ꯅꯨꯄꯤꯅꯤ ꯍꯥꯏꯗꯨꯅ ꯅꯪꯕꯨ ꯉꯥꯛꯄꯤꯒꯅꯤ ꯍꯥꯏꯕꯁꯤꯗꯤ ꯅꯪꯒꯤ ꯅꯃꯪꯗꯁꯨ ꯃꯪꯂꯨꯒꯅꯨ꯫ ꯋꯥꯁꯦ ꯍꯥꯏꯔꯝꯂꯒ ꯆꯠꯈ꯭ꯔꯦ ꯃꯩꯔꯥꯕ꯫ ꯍꯦꯂꯦꯅꯥ ꯃꯃꯤꯠ ꯃꯅꯥ ꯂꯥꯎꯊꯣꯛꯇꯨꯅ ꯇꯨꯃꯤꯟꯅ ꯌꯨꯡꯁꯤꯟꯗꯨꯅ ꯐꯝꯍꯧꯋꯦ꯫ ꯃꯃꯤꯠꯇ ꯁꯪꯁꯪ ꯎꯍꯧꯋꯦ꯫ ꯃꯁꯥ ꯄꯨꯝꯕ ꯏꯅ ꯃꯆꯨ ꯁꯪꯂꯕ, ꯃꯈꯨꯠꯇ ꯊꯧꯔꯕ ꯊꯥꯡꯁꯥꯡ ꯄꯥꯏꯕ, ꯋꯥꯡ ꯆꯥꯎꯔꯕ ꯀꯅꯥꯒꯨꯝꯕꯒꯤ ꯁꯛ ꯎꯠꯇꯕ ꯁꯛꯇꯝ ꯑꯃ꯫ ꯑꯁꯨꯝꯅ ꯃꯍꯥꯛꯁꯨ ꯆꯠꯈ꯭ꯔꯦ ꯍꯣꯇꯦꯜꯗꯨꯗꯒꯤ꯫ ꯑꯗꯨꯕꯨ ꯃꯈꯣꯏ ꯑꯅꯤꯅ ꯁꯥꯟꯅꯈ꯭ꯔꯤꯕ ꯋꯥꯔꯤꯗꯣ ꯍꯣꯇꯦꯜꯗꯨꯗ ꯀꯣꯐꯤ ꯊꯛꯂꯝꯕ ꯃꯤꯑꯣꯏ ꯑꯅꯤꯅ ꯌꯥꯝꯅ ꯃꯨꯟꯅ ꯇꯥꯍꯧꯕꯗ ꯅꯠꯇꯅ ꯃꯈꯣꯏꯒꯤ ꯐꯣꯇꯣ ꯐꯥꯎꯕ ꯂꯣꯟꯅ ꯀꯥꯞꯍꯧꯔꯤ ꯍꯥꯏꯕꯁꯦ ꯃꯈꯣꯏꯅꯗꯤ ꯈꯪꯈꯤꯗ꯭ꯔꯦ꯫ ꯑꯗꯨꯒ ꯑꯃꯨꯛꯁꯨ ꯍꯦꯂꯦꯅꯥ ꯑꯃꯗꯤ ꯃꯩꯔꯥꯕꯅ ꯁꯥꯟꯅꯈ꯭ꯔꯤꯕ ꯋꯥꯔꯤꯁꯤꯡ ꯑꯗꯨꯕꯨ ꯃꯌꯦꯛ ꯁꯦꯡꯅ ꯍꯣꯇꯦꯜꯗꯨꯗꯒꯤ ꯃꯤꯑꯣꯏ ꯈꯔꯅ ꯃꯨꯟꯅ ꯇꯥꯍꯧꯕꯗ ꯅꯠꯇꯅ ꯂꯣꯟꯅ ꯚꯤꯗꯤꯑꯣ ꯔꯦꯀꯣꯔꯗꯤꯡ ꯐꯥꯎꯕ ꯇꯧꯍꯧꯋꯤ ꯍꯥꯏꯕꯁꯤꯁꯨ ꯃꯈꯣꯏ ꯀꯅꯥ ꯑꯃꯠꯇꯅ ꯈꯪꯈꯤꯗ꯭ꯔꯦ꯫ ꯍꯦꯂꯦꯅꯥ ꯑꯃꯗꯤ ꯃꯩꯔꯥꯕꯒꯤ ꯋꯥꯔꯤꯕꯨ ꯂꯣꯟꯅ ꯇꯥꯍꯧꯗꯨꯅ ꯃꯈꯣꯏꯒꯤ ꯐꯣꯇꯣ ꯂꯣꯟꯅ ꯀꯥꯞꯈ꯭ꯔꯤꯕ ꯀꯣꯐꯤ ꯊꯛꯂꯝꯕ ꯃꯤꯑꯣꯏ ꯑꯅꯤꯁꯤ ꯀꯅꯥ ꯀꯅꯥꯅꯣ? ꯑꯗꯨꯒ ꯃꯈꯣꯏ ꯑꯅꯤꯕꯨ ꯁꯦꯟꯅꯗꯨꯅ ꯚꯤꯗꯤꯑꯣ ꯐꯥꯎꯕ ꯅꯝꯍꯧꯔꯤꯕ ꯃꯤꯁꯛꯁꯤꯡꯁꯤꯅ ꯀꯅꯥ ꯀꯅꯥꯅꯣ?